ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯚꯦꯂꯦꯟꯇꯤꯅꯥ ꯄꯦꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯇꯥꯊꯣꯠꯀꯤ ꯏꯃꯨꯡ ꯑꯁꯤ ꯈꯨꯜ ꯂꯩꯀꯥꯏ ꯑꯁꯤꯗ ꯁꯦꯜ ꯄꯥꯏꯕꯗ ꯃꯤꯅ ꯍꯥꯏꯅꯩ꯫ ꯃꯤꯌꯥꯝꯅ ꯏꯖꯠ ꯇꯧꯕ ꯏꯃꯨꯡ ꯍꯥꯏꯗꯨ ꯑꯣꯏꯔꯝꯃꯤ꯫ ꯃꯄꯨꯔꯣꯏꯕꯗꯤ ꯂꯩꯈꯤꯗ꯭ꯔꯦ, ꯃꯆꯥꯅꯨꯄꯥ ꯑꯃꯒ ꯃꯥꯒ ꯂꯩꯕꯅꯤ꯫ ꯇꯥꯊꯣꯠ ꯃꯕꯨꯛ ꯃꯄꯥꯎ ꯌꯥꯝꯅ ꯐꯩ, ꯃꯤꯒꯤ ꯂꯩꯇ ꯂꯥꯏꯔ ꯑꯋꯥ ꯑꯅꯥꯗ ꯃꯇꯦꯡ ꯌꯥꯝꯅ ꯄꯥꯡꯏ꯫ ꯑꯌꯨꯛꯀꯤ ꯃꯇꯝꯅꯤ, ꯑꯁꯪꯕꯤ ꯀꯣꯟꯊꯣꯡ ꯆꯩ ꯑꯗꯨ ꯍꯥꯡꯗꯨꯅ ꯆꯪꯂꯛꯏ꯫ ꯃꯥꯅ ꯍꯦꯛ ꯆꯪꯂꯛꯄꯒ ꯃꯃꯥꯡꯗ ꯂꯩꯔꯤꯕ ꯌꯨꯝ ꯑꯗꯨ ꯎꯕꯗ ꯉꯥꯏꯍꯥꯛꯇꯤ ꯈꯣꯡꯐꯝ ꯑꯗꯨ ꯃꯁꯤ ꯂꯦꯡꯕ ꯀꯥꯎꯗꯨꯅ ꯂꯦꯞꯄꯤ꯫ ꯑꯁꯪꯕꯤ ꯋꯥꯈꯜꯗ ꯑꯁꯨꯝꯅ ꯈꯟꯖꯩ, "ꯑꯣꯟꯊꯣꯛꯅꯁꯨ ꯆꯥꯎꯈ꯭ꯔꯦꯗ ꯌꯨꯝꯁꯦ꯫ ꯃꯣꯏꯒꯤ ꯀꯣꯅꯨꯡ ꯀꯥꯏꯗꯨꯕꯨ ꯑꯁꯨꯝꯅ ꯇꯧꯔꯝꯒꯗ꯭ꯔꯅꯦ? ꯌꯨꯝꯁꯤꯗꯁꯨ ꯅꯠꯇꯦ, ꯂꯩꯔꯤꯕ ꯁꯪꯒꯣꯏ ꯂꯨꯀꯣꯏꯁꯤꯅꯒ ꯃꯔꯣꯜ ꯑꯃ ꯆꯥꯎꯔꯤꯕ꯫ ꯑꯣꯟꯊꯣꯛꯅꯕꯨ ꯃꯔꯥꯡ ꯀꯥꯏꯅ ꯁꯥꯏ ꯋꯥꯅꯤ꯫ ꯑꯁ, ꯁꯨꯃꯥꯡꯀꯥꯁꯤꯅ ꯂꯝꯄꯥꯛꯃꯨꯛ ꯄꯥꯛꯑꯗꯅ, ꯂꯩꯁꯤꯡꯁꯤꯅꯒ ꯑꯣꯟꯊꯣꯛꯅ ꯐꯖꯈ꯭ꯔꯦꯗ꯫ ꯑꯋꯥꯠꯄ ꯑꯃꯠꯇ ꯍꯦꯛ ꯂꯩꯇꯦꯗ꯫" ꯑꯗꯨꯝꯅ ꯑꯁꯪꯕꯤꯅ ꯂꯦꯞꯇꯨꯅ ꯂꯩꯔꯤꯉꯩ ꯇꯥꯊꯣꯠꯅ, "ꯑꯁꯪꯕꯤ, ꯑꯁꯪꯕꯤ!" "ꯑꯩꯕꯨ ꯀꯧꯕ꯭ꯔꯥ ꯏꯆꯦ?" "ꯍꯣꯏꯅꯦ꯫ ꯀꯩꯅꯣ, ꯅꯪꯅ ꯂꯥꯛꯂꯒ ꯁꯨꯃꯥꯡꯗꯨꯗ ꯁꯨꯝ ꯂꯦꯞꯇꯨꯅ ꯂꯩꯔꯤꯕꯗꯨꯕꯣ? ꯀꯣꯛ ꯆꯪꯂꯛꯄ ꯀꯩꯗꯧꯒꯦ?" "ꯍꯣꯏ ꯏꯆꯦ꯫" "ꯀꯩꯗꯧꯔꯒꯦ ꯅꯪꯕꯣ?" "ꯀꯩꯁꯨ ꯇꯧꯗꯦꯗ ꯏꯆꯦ꯫ ꯑꯩꯁꯦ ꯏꯆꯥꯅꯨꯄꯤꯗ ꯋꯥ ꯑꯃ ꯍꯥꯏꯔꯝꯒꯦ ꯇꯧꯕꯅꯦ, ꯑꯗ ꯀꯥꯎꯗꯅ ꯑꯗꯨꯝ ꯂꯥꯛꯑꯕ꯫ ꯍꯧꯖꯤꯛꯇ ꯏꯆꯦ ꯍꯣꯏꯗ ꯂꯥꯛꯑꯒ ꯅꯤꯡꯁꯤꯡꯂꯛꯑꯕ꯫" ꯑꯁꯨꯝꯅ ꯍꯦꯛꯇ ꯍꯥꯏꯖꯤꯜꯂꯤ꯫ "ꯏꯆꯦ, ꯑꯗꯨꯒꯤ ꯑꯣꯏꯔꯦ? ꯀꯌꯥꯝ ꯂꯨꯕ ꯋꯥꯅꯣ? ꯑꯉꯥꯡ ꯊꯥꯔꯒ ꯍꯥꯏꯍꯜꯂꯨꯒꯦꯔꯣ?" "ꯌꯥꯔꯅꯤꯗ, ꯀꯩꯁꯨ ꯂꯨꯕ ꯋꯥꯕꯨꯗꯤ ꯅꯠꯇꯦꯗ꯫ ꯍꯣꯔꯦꯟ ꯌꯨꯝ ꯌꯧꯔꯒ ꯑꯗꯨꯝ ꯍꯥꯏꯔꯒꯦ꯫" "ꯑꯣ, ꯐꯔꯦ ꯐꯔꯦ꯫ ꯑꯗꯣ ꯑꯁꯪꯕꯤ, ꯉꯁꯤꯗꯤ ꯍꯪꯒꯥꯝ ꯑꯃ ꯆꯝꯅ ꯊꯣꯡꯂꯒ ꯌꯣꯡꯆꯥꯛ ꯁꯤꯡꯖꯨ ꯑꯃ ꯁꯨꯔꯒ ꯆꯥꯁꯤꯗꯅ꯫ ꯊꯥꯎ ꯌꯥꯝ ꯆꯥꯕꯁꯤ ꯏꯁꯥ ꯅꯨꯡꯉꯥꯏꯇꯦꯕ꯫" ꯑꯁꯪꯕꯤ ꯌꯨꯝ ꯑꯁꯤꯒꯤ ꯆꯥꯛꯊꯣꯡ ꯐꯧꯁꯨ ꯇꯧꯅꯕ ꯍꯥꯏꯗꯨꯅ ꯂꯩꯕ ꯅꯨꯄꯤꯅꯤ꯫ ꯀꯨꯏꯗ꯭ꯔꯤ ꯑꯁꯪꯕꯤꯅ ꯌꯨꯝ ꯑꯁꯤꯗ ꯊꯕꯛ ꯂꯥꯛꯂꯤꯕꯁꯤ꯫ "ꯍꯣꯏ ꯏꯆꯦ꯫" "ꯌꯦꯡꯉꯣꯏ, ꯑꯗꯨꯒꯅꯦ, ꯅꯪ ꯆꯥꯛ ꯊꯣꯡꯕ ꯂꯣꯏꯔꯒ ꯏꯕꯨꯡꯉꯣꯒꯤ ꯀꯥꯗꯣ ꯑꯃꯨꯛꯇ ꯁꯤꯠ ꯁꯦꯡꯗꯣꯛꯎ꯫ ꯍꯌꯦꯡꯗꯤ ꯏꯕꯨꯡꯉꯣꯁꯨ ꯍꯜꯂꯛꯂꯅꯤ꯫ ꯍꯥꯏꯔꯤꯁꯤꯕꯨ ꯏꯕꯨꯡꯉꯣꯕꯨ ꯅꯍꯥꯟꯈꯩ ꯀꯥꯏꯗ ꯂꯩꯒꯦ? ꯁꯍꯔꯗ ꯃꯍꯩ ꯇꯝꯕꯒꯤ ꯂꯩꯈꯤꯌꯦ꯫ ꯂꯣꯏꯔꯦ ꯃꯍꯩ ꯇꯝꯕꯁꯨ꯫ ꯁꯤꯗꯒꯤꯗꯤ ꯌꯨꯝꯁꯤꯗ ꯂꯦꯡꯗꯅ ꯂꯩꯔꯅꯤ ꯏꯆꯥꯗꯣ꯫" ꯑꯁꯨꯝꯅ ꯅꯨꯃꯤꯠ ꯑꯗꯨꯁꯨ ꯍꯧꯈꯤ꯫ ꯃꯊꯪꯒꯤ ꯅꯨꯃꯤꯠꯅꯤ꯫ ꯂꯣꯌꯥ ꯁꯍꯔꯗꯒꯤ ꯍꯜꯂꯛꯂꯝꯃꯤ꯫ ꯂꯣꯏꯔꯦ ꯇꯥꯊꯣꯠ ꯃꯥꯗꯤ ꯃꯆꯥꯅ ꯍꯜꯂꯛꯄꯗ ꯑꯗꯨꯛꯀꯤ ꯃꯇꯤꯛ ꯍꯔꯥꯎꯖꯩ꯫ ꯏꯃꯨꯡꯗꯨ ꯄꯨꯝꯂꯥꯡ ꯍꯦꯛ ꯂꯥꯡꯏ꯫ ꯇꯥꯊꯣꯠꯅ, "ꯏꯕꯨꯡꯉꯣ, ꯏꯆꯥ ꯂꯝꯁꯥꯡ ꯂꯥꯛꯄꯒꯤ ꯋꯥꯔꯝꯃꯅꯤ꯫ ꯆꯥꯛ ꯍꯥꯟꯅ ꯑꯃꯨꯛꯇ ꯆꯥꯊꯣꯛꯅꯕ ꯇꯧꯔꯨ ꯂꯥꯛꯑꯣꯁꯦ꯫ ꯅꯪꯒꯤ ꯂꯣꯏꯁꯤꯟꯒꯗꯧꯕꯁꯤꯡꯗꯣ ꯍꯣꯔꯦꯟ ꯇꯞꯅ ꯏꯃꯥꯒ ꯂꯣꯏꯁꯤꯜꯂꯁꯤ꯫" "ꯍꯣꯏ ꯏꯃꯥ, ꯑꯩꯗꯤ ꯆꯥꯛꯄꯨ ꯂꯥꯝꯕꯅ ꯌꯥꯗ꯭ꯔꯕꯅꯤ꯫" "ꯂꯥꯛꯑꯣ, ꯂꯥꯛꯑꯣ, ꯆꯥꯛꯀ ꯊꯤꯗꯅ ꯂꯩꯍꯧꯔꯕꯅꯤ꯫" ꯃꯃꯥ ꯃꯆꯥ ꯑꯅꯤꯗꯨ ꯍꯔꯥꯎ ꯍꯔꯥꯎ ꯆꯥꯛꯁꯪ ꯑꯗꯨꯗ ꯆꯥꯛ ꯆꯥꯕ ꯆꯪꯂꯛꯏ꯫ ꯑꯁꯪꯕꯤꯗꯤ ꯂꯣꯌꯥꯕꯨ ꯎꯕꯗ ꯃꯌꯥꯗꯨ ꯎꯝꯖꯤꯟꯕ ꯀꯥꯎ ꯃꯈꯩ ꯌꯦꯡꯗꯨꯅ ꯂꯩ꯫ "ꯌꯦꯡꯉꯣꯏ, ꯃꯥꯅ ꯅꯗꯣꯝꯆꯥ ꯑꯁꯪꯕꯤ, ꯌꯨꯝꯁꯤꯒꯤ ꯃꯇꯦꯡ ꯄꯥꯡꯅꯕ ꯍꯥꯏꯗꯅ ꯏꯃꯥꯅ ꯊꯝꯕ꯫" "ꯑꯣ, ꯏꯆꯦ, ꯀꯔꯤ ꯀꯔꯤ ꯍꯥꯞꯆꯔꯧꯒꯦ?" "ꯑꯩꯒꯤꯗꯤ ꯌꯥꯔꯦ, ꯏꯕꯨꯡꯉꯣ, ꯅꯪꯒꯤꯗꯤ ꯀꯔꯤ ꯍꯥꯞꯍꯜꯍꯧꯒꯦ?" "ꯌꯥꯔꯅꯤ ꯏꯟꯗꯣꯝꯆꯥ ꯑꯩꯒꯤꯁꯨ꯫" "ꯏꯕꯨꯡꯉꯣ, ꯏꯟꯗꯣꯝꯆꯥꯅ ꯊꯣꯡꯕꯁꯤꯕꯨ ꯏꯍꯥꯎ ꯍꯥꯎꯇ꯭ꯔꯕ꯭ꯔꯣ?" "ꯌꯥꯝ ꯍꯥꯎꯏ ꯏꯟꯗꯣꯝꯆꯥ꯫ ꯆꯥꯛꯅꯒ ꯂꯥꯝꯕꯅꯦ, ꯐꯅꯌꯥꯝ ꯆꯥꯁꯟꯈ꯭ꯔꯦ ꯇꯧꯔꯤꯁꯦ꯫" ꯑꯁꯪꯕꯤ ꯇꯨꯃꯤꯟꯅ ꯋꯥꯈꯜꯗ ꯑꯁꯨꯝꯅ ꯈꯟꯖꯩ꯫ "ꯏꯁ, ꯃꯆꯥꯅꯨꯄꯥꯅꯤ ꯇꯧꯔꯤꯁꯦ, ꯑꯣꯟꯊꯣꯛꯅ ꯐꯖꯈ꯭ꯔꯦꯗ꯫ ꯑꯩꯗꯤ ꯅꯍꯥꯟꯈꯩ ꯊꯣꯏꯅꯕꯨ ꯈꯟꯖꯤꯜꯂꯨꯗꯦꯅꯦ꯫ ꯁꯦꯜꯁꯨ ꯑꯁꯨꯛ ꯌꯥꯝ ꯄꯥꯏꯕ, ꯑꯗꯒꯤ ꯃꯆꯥꯅꯨꯄꯥ ꯑꯁꯤꯒꯤ ꯃꯁꯛ ꯃꯇꯧ ꯍꯥꯏꯔ ꯅꯨꯄꯥꯗꯤ ꯅꯨꯄꯥꯅꯤ꯫ ꯃꯁꯤꯗꯤ ꯀꯥꯟꯅꯗꯦ꯫ ꯑꯩꯒꯤ ꯏꯆꯥꯅꯨꯄꯤꯒꯤ ꯅꯨꯄꯥ ꯑꯣꯏꯍꯟꯗꯕ ꯌꯥꯗꯦ꯫ ꯏꯆꯥꯅꯨꯄꯤꯅ ꯌꯨꯝ ꯑꯁꯤꯗꯒ ꯃꯧꯒ ꯑꯣꯏꯔꯕꯗꯤ, ꯏꯃꯥ ꯏꯕꯦꯝꯃ, ꯀꯣꯅꯨꯡꯒꯤ ꯃꯍꯥꯔꯥꯅꯤ ꯑꯃꯒꯨꯝ ꯁꯦꯠꯅꯤꯡꯕꯗ ꯁꯦꯠ, ꯆꯥꯅꯤꯡꯕꯗ ꯆꯥ, ꯅꯨꯡꯉꯥꯏꯅ ꯂꯩꯗꯣꯏꯅꯦꯕ꯫ ꯃꯁꯤꯗꯤ ꯃꯇꯝ ꯃꯥꯡꯍꯟꯗꯅ ꯂꯩꯒꯗꯕꯒꯤ ꯁꯔꯨꯛ ꯍꯣꯔꯦꯟꯃꯛ ꯌꯨꯝ ꯍꯦꯛ ꯌꯧꯕꯒ ꯏꯆꯥꯅꯨꯄꯤꯗ ꯋꯥꯁꯦ ꯍꯧꯗꯣꯛꯎꯔꯒꯦ꯫ ꯑꯗꯨꯅ ꯐꯔꯅꯤ꯫ ꯑꯗꯨꯒ ꯏꯆꯥꯅꯨꯄꯤꯒꯤ ꯅꯨꯄꯥ ꯅꯝꯗꯅ ꯑꯣꯏꯍꯟꯗꯕ ꯌꯥꯗꯦ꯫" ꯑꯁꯪꯕꯤ ꯃꯄꯨꯛꯅꯤꯡ ꯑꯗꯨꯗ ꯂꯣꯌꯥꯕꯨ ꯃꯆꯥꯅꯨꯄꯤꯒꯤ ꯅꯨꯄꯥ ꯁꯣꯏꯗꯅ ꯑꯣꯏꯍꯜꯂꯒꯦ ꯍꯥꯏꯅ ꯈꯟꯈ꯭ꯔꯦ꯫ ꯁꯣꯝꯗꯅ ꯐꯖꯕꯤꯗꯨ ꯂꯩꯀꯥꯏꯒꯤ ꯃꯇꯥ ꯊꯣꯏꯅꯨꯒ ꯀꯟꯅ ꯈꯠꯅꯔꯤ꯫ ꯊꯣꯏꯅꯨꯅ, "ꯏꯇꯥ, ꯑꯩꯗꯤ ꯅꯪꯁꯦ ꯌꯥꯝ ꯊꯥꯖꯔꯨꯕꯅꯤ, ꯑꯗꯨꯒ ꯅꯪꯗꯤ ꯃꯔꯨꯞꯅ ꯃꯔꯨꯞ ꯍꯥꯠꯄ ꯍꯥꯏꯗꯣ ꯑꯣꯏꯔꯝꯃꯦ꯫" "ꯏꯇꯥ ꯊꯣꯏꯅꯨ, ꯅꯣꯏ ꯆꯥꯎꯈꯠꯇꯕꯒꯤ ꯍꯧꯅꯕꯤ, ꯅꯨꯄꯥꯅ ꯄꯥꯝꯕꯤꯗ꯭ꯔꯒ ꯑꯩꯉꯣꯟꯗ ꯇꯥꯏꯅꯕꯤꯗꯣ ꯇꯧꯔꯛꯀꯅꯨ, ꯇꯥꯅꯤꯡꯗꯦ꯫" "ꯀꯔꯤꯒꯤ ꯅꯨꯄꯥꯅ ꯄꯥꯝꯕꯤꯗꯕ? ꯑꯗꯨꯛ ꯑꯗꯨꯛ ꯅꯨꯡꯁꯤꯅꯅ ꯆꯍꯤ ꯀꯌꯥ ꯈꯪꯅꯔꯛꯄ ꯑꯩꯒꯤ ꯅꯨꯄꯥꯗꯨꯕꯨ ꯅꯪꯅ ꯅꯝꯗꯅ ꯏꯔꯥꯡ ꯍꯧꯖꯤꯜꯂꯒ ꯅꯥꯔꯣꯟꯗ ꯇꯨꯃꯤꯟꯅ ꯀꯣꯏꯔꯝꯂꯤꯕ ꯅꯠꯇ꯭ꯔꯣ? ꯑꯗꯨꯒ ꯑꯩꯕꯨ ꯅꯨꯄꯥꯅ ꯄꯥꯝꯕꯤꯗꯕꯤ ꯀꯥꯏꯅ꯫ ꯍꯦꯔꯥ, ꯑꯗꯨꯃꯥꯏꯅꯒꯗꯤ ꯍꯥꯏꯔꯛꯀꯅꯨꯗ꯫ ꯅꯪꯒꯤ ꯅꯨꯄꯥꯗꯨꯅ ꯍꯥꯟꯅ ꯍꯧꯔꯛꯄꯅꯤ, ꯑꯩꯅ ꯍꯧꯔꯨꯕꯒ ꯅꯠꯇꯦ, ꯈꯪꯉꯕ ꯏꯕꯦꯝꯃ? ꯑꯗꯨꯕꯣꯕ, ꯑꯩꯒꯤ ꯅꯨꯄꯥꯗꯨꯅ ꯍꯥꯟꯅ ꯍꯧꯔꯛꯂꯕꯁꯨ ꯅꯪ ꯑꯩ ꯑꯁꯨꯛ ꯂꯨꯅ ꯇꯤꯟꯅꯔꯤꯕꯅꯤ, ꯑꯩꯉꯣꯟꯗ ꯋꯥꯍꯩ ꯑꯃꯠꯇ ꯑꯣꯏꯔꯕꯁꯨ ꯍꯥꯟꯅ ꯍꯥꯏꯔꯛꯄ ꯌꯥꯏꯗꯅ꯫ ꯑꯗꯨꯗꯤ ꯅꯠꯇꯦ, ꯅꯨꯄꯥꯗꯨꯅ ꯍꯧꯔꯛꯑꯦ ꯍꯥꯏꯗꯨꯅꯕꯨ ꯅꯪꯒ ꯍꯦꯛꯇ ꯇꯨꯃꯤꯟꯅ ꯈꯪꯅꯔꯒ ꯂꯩꯔꯝꯕꯁꯤꯕꯨ ꯀꯅꯥꯅ ꯍꯧꯅꯒꯦ? ꯐꯖꯕꯤ ꯈꯨꯝꯐꯝ ꯂꯩꯇꯦ꯫ ꯇꯁꯦꯡꯕꯗꯤ ꯊꯣꯏꯅꯨꯒꯤ ꯅꯨꯄꯥꯁꯤ ꯁꯦꯜ ꯈꯔ ꯄꯥꯏ ꯈꯪꯕꯅ ꯃꯥꯅ ꯏꯔꯥꯡ ꯇꯧꯁꯤꯟꯗꯨꯅ ꯈꯪꯅꯈꯤꯕꯅꯤ꯫ ꯑꯗꯨꯕꯨ ꯍꯧꯖꯤꯛꯇꯤ ꯊꯣꯏꯅꯨ ꯃꯥꯅ ꯈꯪꯂꯛꯄꯗꯒꯤ ꯑꯁꯨꯝꯅ ꯃꯇꯥꯗ ꯍꯥꯏꯔꯤꯕꯅꯤ꯫ ꯐꯖꯕꯤꯁꯨ ꯃꯥꯅ ꯉꯝꯗꯕ ꯌꯥꯗꯦ꯫ ꯊꯣꯏꯅꯨ, ꯅꯪꯒꯤ ꯅꯨꯄꯥꯗꯨꯅ ꯄꯥꯝꯕꯤꯗꯕꯒꯤꯔꯣ ꯅꯪꯅ ꯑꯩꯉꯣꯟꯁꯤꯗ ꯑꯩꯈꯣꯏꯗ ꯂꯥꯛꯑꯒ ꯈꯠꯅꯕ ꯍꯧꯔꯤꯕꯁꯦ? ꯁ꯭ꯋꯥꯏꯗ ꯑꯩꯉꯣꯟꯗ ꯈꯠꯅꯕ ꯍꯧꯒꯗꯕꯒꯤ ꯁꯔꯨꯛ ꯅꯁꯛ ꯑꯊꯤꯕꯗꯣ ꯍꯥꯟꯅ ꯑꯃꯨꯛꯇ ꯃꯤꯡꯁꯦꯜ ꯌꯦꯡꯖꯧꯆꯣ꯫ ꯅꯨꯄꯥꯅ ꯄꯥꯝꯕꯤꯗ꯭ꯔꯤꯁꯦ ꯀꯩꯒꯤꯅꯣ ꯍꯥꯏꯗꯅ꯫ ꯐꯖꯕꯤꯒꯤ ꯋꯥꯗꯨ ꯇꯥꯕꯗ ꯊꯣꯏꯅꯨ ꯃꯈꯣꯏꯗꯧ ꯄꯤꯡ ꯍꯦꯛ ꯂꯥꯎꯏ꯫ ꯈꯪꯍꯧꯗꯦ, ꯑꯁꯥꯎꯕꯅ ꯍꯦꯟꯃꯟꯗꯨꯅ ꯐꯖꯕꯤꯒꯤ ꯃꯃꯥꯏ ꯑꯗꯨꯗ ꯈꯨꯄꯥꯛꯅ ꯊꯥꯈꯤꯕ꯫ ꯅꯪ ꯈꯪꯕ꯭ꯔꯥ ꯅꯪ? ꯇꯨꯛ ꯎꯁꯤꯠꯇꯕ ꯋꯥꯉꯥꯡ ꯁꯉꯥꯡ꯫ ꯅꯪꯅ ꯑꯩꯉꯣꯟꯗ ꯑꯗꯨꯝ ꯍꯦꯛꯇ ꯍꯥꯏꯕ ꯌꯥꯕ꯭ꯔꯥ? ꯍꯣꯏ, ꯁꯛ ꯐꯖꯕꯗꯤ ꯅꯪꯅ ꯑꯩꯉꯣꯟꯗꯒꯤ ꯍꯦꯜꯂꯝꯕ ꯌꯥꯏ, ꯑꯗꯨꯕꯨ ꯑꯗꯨꯛ ꯐꯠꯇꯕ ꯅꯕꯨꯛꯆꯦꯜ ꯑꯗꯨꯗꯤ ꯇꯁꯦꯡꯅ ꯇꯨꯀꯠꯆꯩ꯫ ꯊꯨꯏ! ꯏꯁ, ꯅꯨꯄꯥꯅ ꯄꯥꯝꯕꯤꯗ꯭ꯔꯒ ꯃꯤꯒꯤ ꯃꯃꯥꯏꯁꯤꯗꯒ ꯈꯨꯄꯥꯛꯅꯒ ꯊꯥꯏꯅꯦ꯫ ꯑꯗꯨꯗꯤ ꯅꯪꯁꯨ ꯅꯁꯝꯗꯣ ꯑꯩꯅ ꯍꯧꯖꯤꯛ ꯐꯣꯏꯕ ꯇꯥꯔꯦ꯫ ꯅꯨꯡꯉꯥꯏꯕ꯭ꯔꯥ ꯌꯦꯡꯉꯣ ꯅꯪꯁꯨ, ꯅꯨꯡꯉꯥꯏꯕ꯭ꯔꯥ? ꯅꯨꯄꯥꯅ ꯄꯥꯝꯕꯤꯗꯕꯤ ꯅꯪ ꯅꯨꯡꯉꯥꯏꯕ꯭ꯔꯥ ꯅꯪ? ꯍꯣꯏ ꯃꯥ, ꯁꯤꯔꯦ꯫ ꯃꯤꯒꯤ ꯁꯝꯒꯁꯦ ꯍꯦꯛꯇ ꯐꯣꯏꯔꯛꯏꯅꯦ꯫ ꯑꯗꯨꯗꯤ ꯅꯪꯁꯨ ꯅꯁꯝ ꯈꯔ ꯍꯧꯔꯤꯕꯁꯦ ꯇꯠꯇ꯭ꯔꯤ ꯐꯥꯎꯕ ꯆꯤꯡꯊꯠꯄ ꯇꯥꯔꯦ ꯑꯩꯅ ꯍꯧꯖꯤꯛ꯫ ꯑꯁꯤ ꯍꯥꯏꯗꯨꯅ ꯑꯅꯤꯗꯨ ꯃꯁꯝꯗꯨ ꯑꯔꯣꯏꯕꯤ ꯊꯥꯗꯅ ꯍꯦꯛꯇ ꯐꯣꯏꯗꯠꯅꯔꯤ꯫ ꯇꯧꯔꯤꯕ ꯃꯑꯣꯡ ꯑꯗꯨ ꯌꯨꯝꯂꯣꯟ ꯀꯩꯔꯣꯟꯅꯕꯅ ꯃꯉꯛ ꯊꯥꯡꯒꯠ ꯊꯥꯡꯒꯠꯇꯨꯅ ꯌꯦꯡꯅꯩ꯫ ꯇꯥꯟꯖꯥ ꯑꯗꯨꯗ ꯑꯁꯪꯕꯤꯁꯨ ꯃꯌꯨꯝꯗ ꯍꯜꯂꯛꯄꯅꯤ꯫ ꯁꯨꯃꯥꯡ ꯑꯗꯨꯗ ꯃꯆꯥꯅ ꯃꯁꯝ ꯐꯣꯏꯅꯔꯤꯕꯗꯨ ꯎꯕꯗ ꯆꯦꯟꯁꯤꯜꯂꯛꯇꯨꯅ, "ꯍꯩ, ꯀꯩꯅꯣꯅꯦ? ꯊꯥꯗꯣꯛꯅꯧꯅꯦ ꯅꯣꯏꯕꯣ! ꯊꯥꯗꯣꯛꯅꯧ ꯑꯣꯏꯔꯒ! ꯍꯩ, ꯊꯣꯏꯅꯣ, ꯀꯔꯤꯒꯤꯅꯣ ꯅꯪꯅ ꯑꯩꯒꯤ ꯏꯆꯥꯒꯤ ꯃꯁꯝ ꯐꯣꯏꯔꯤꯕꯁꯦ? ꯑꯝꯇ ꯊꯨꯅ ꯊꯥꯗꯣꯛꯎꯁꯦ꯫ ꯏꯆꯥꯒꯤ ꯃꯁꯝꯒꯁꯦ ꯑꯃꯠꯇ ꯌꯥꯎꯗꯕ ꯇꯥꯔꯦ꯫ ꯅꯆꯥꯅꯨꯄꯤꯁꯤꯅ ꯑꯩꯒꯤ ꯁꯝ ꯑꯁꯦ ꯑꯁꯨꯛ ꯀꯟꯅ ꯐꯣꯏꯔꯤꯕꯁꯤꯗꯤ ꯊꯥꯗꯣꯛꯑꯣ ꯍꯥꯏꯗ꯭ꯔꯒ ꯑꯩꯉꯣꯟꯗ ꯊꯥꯗꯣꯛꯑꯣ ꯀꯥꯏꯅ ꯀꯩꯗꯧꯕꯒꯤ ꯑꯩꯗꯤ ꯊꯥꯗꯣꯛꯇꯣꯏꯕ? ꯊꯥꯗꯣꯛꯑꯣꯏ꯫ ꯃꯥꯅ ꯊꯥꯗꯣꯛꯇ꯭ꯔꯤꯈꯩ ꯑꯩꯁꯨ ꯁꯨꯛꯊꯥ ꯊꯥꯗꯣꯛꯑꯣꯏꯕ꯫ ꯈꯔ ꯌꯥꯝꯅ ꯐꯣꯏꯗꯠꯀꯦꯅꯦꯍꯦ꯫ ꯍꯣꯏ ꯃꯥ, ꯁꯤꯔꯦ꯫ ꯁꯝꯁꯤꯕꯨ ꯈꯪꯆꯤꯡ ꯍꯦꯛꯇ ꯆꯤꯡꯉꯦ ꯋꯥꯅꯤ꯫ ꯍꯦ, ꯊꯥꯗꯣꯛꯑꯣ ꯍꯥꯏꯔꯗꯤ ꯀꯣꯛ ꯊꯥꯗꯣꯛꯎꯗꯅ, ꯁꯤꯕ ꯇꯥꯔꯦ꯫" ꯑꯁꯤ ꯍꯥꯏꯗꯨꯅ ꯑꯁꯪꯕꯤꯅ ꯊꯣꯏꯅꯨꯕꯨ ꯂꯥꯛꯇꯨꯅ ꯆꯤꯡꯊꯣꯛꯏ꯫ ꯑꯁꯪꯕꯤ ꯇꯧꯔꯝꯂꯤꯕ ꯃꯑꯣꯡ ꯑꯗꯨ ꯀꯔꯤꯅꯣ ꯀꯝꯗꯧꯕꯅꯣ ꯍꯪꯕꯒꯤ ꯃꯍꯨꯠ ꯃꯁꯥꯒꯤ ꯍꯛꯀꯟꯗ ꯑꯁꯨꯝꯅ ꯍꯦꯛꯇ ꯍꯥꯏꯔꯛꯏ꯫ "ꯀꯔꯤꯅꯣ ꯊꯣꯏꯅꯣ? ꯅꯪꯅ ꯑꯩꯈꯣꯏꯒꯤ ꯌꯨꯝꯗ ꯂꯥꯛꯂꯒ ꯑꯩꯒꯤ ꯏꯆꯥꯅꯨꯄꯤꯁꯤꯒꯤ ꯃꯁꯝ ꯑꯁꯦ ꯍꯦꯛꯇ ꯐꯣꯏꯔꯤꯕꯁꯦ ꯀꯔꯤꯒꯤꯅꯣ ꯍꯥ? ꯏꯅꯦ, ꯅꯆꯥꯅꯨꯄꯤꯁꯤꯒꯤ ꯃꯑꯣꯡꯁꯤꯅꯅꯤ ꯑꯩꯅ ꯃꯁꯝ ꯑꯁꯤ ꯐꯣꯏꯔꯝꯂꯤꯕꯁꯤ꯫ ꯑꯩꯒꯤ ꯏꯆꯥꯅꯨꯄꯤꯅ ꯀꯩꯗꯧꯔꯕ ꯍꯥ? ꯍꯣ, ꯅꯆꯥꯅꯨꯄꯤ ꯇꯧꯉꯝꯕꯤꯁꯤꯅ ꯑꯩꯒꯤ ꯅꯨꯡꯁꯤꯅꯖꯕ ꯅꯨꯄꯥꯗꯣ ꯅꯝꯗꯅ ꯃꯨꯜꯂꯒ ꯀꯣꯏꯔꯝꯃꯤꯕ, ꯃꯨꯜꯂꯒ ꯀꯣꯏꯔꯝꯂꯤꯕ, ꯈꯪꯂꯕ꯭ꯔꯥ? ꯏꯃꯥ, ꯃꯥꯒꯤ ꯅꯨꯄꯥꯗꯨꯅ ꯄꯥꯝꯕꯤꯗ꯭ꯔꯒ ꯁ꯭ꯋꯥꯏꯗ ꯂꯥꯛꯑꯒ ꯑꯩꯉꯣꯟꯗ ꯈꯠꯅꯕ ꯍꯧꯔꯤꯕ꯫ ꯑꯣꯏꯔꯝꯅꯤ ꯑꯁꯦ꯫ ꯍꯩ ꯊꯣꯏꯅꯣ, ꯅꯪ ꯆꯠꯂꯣ ꯌꯥꯔꯦ ꯏꯕꯦꯝꯃ꯫ ꯅꯨꯄꯥꯅ ꯄꯥꯝꯕꯤꯗ꯭ꯔꯒ ꯑꯩꯒꯤ ꯏꯆꯥꯁꯤ ꯂꯥꯛꯂꯒꯅꯦ ꯈꯠꯅꯕꯒ ꯑꯃꯨꯛ ꯍꯧꯕꯤꯔꯅꯨ꯫ ꯆꯠꯂꯣ, ꯆꯠꯂꯣ ꯅꯌꯨꯝꯗ꯫" ꯅꯨꯃꯤꯗꯥꯡꯒꯤ ꯃꯇꯝꯅꯤ꯫ ꯑꯁꯪꯕꯤ ꯃꯃꯥ ꯃꯆꯥꯗꯨ ꯆꯥꯛ ꯆꯥꯃꯤꯟꯅꯔꯤ꯫ "ꯏꯃꯥꯒꯤ ꯐꯖꯕꯤꯌꯥ, ꯏꯃꯥ ꯋꯥ ꯍꯪꯒꯦ꯫" "ꯀꯩ ꯋꯥꯅꯣ ꯏꯃꯥ?" "ꯅꯠꯇꯦ, ꯉꯁꯥꯏ ꯊꯣꯏꯅꯨꯅ ꯍꯥꯏꯔꯝꯂꯤꯕꯗꯨꯕꯨ ꯆꯨꯝꯕꯨ ꯆꯨꯝꯕ꯭ꯔꯣ? ꯅꯪꯅꯕꯨ ꯃꯥꯒꯤ ꯅꯨꯄꯥꯗ ꯏꯔꯥꯡ ꯍꯧꯖꯤꯜꯂꯨꯕ꯭ꯔꯥ ꯍꯥꯏꯕ? ꯏꯃꯥꯗ ꯁꯦꯡꯅ ꯑꯝꯇ ꯍꯥꯏ꯫" "ꯍꯣꯏ ꯏꯃꯥ, ꯑꯩꯅ ꯃꯥꯒꯤ ꯅꯨꯄꯥꯗꯨꯗ ꯏꯔꯥꯡ ꯍꯧꯖꯤꯜꯂꯒ ꯅꯝꯗꯅ ꯈꯪꯅꯁꯟꯕꯅꯤ꯫" "ꯇꯧꯔꯝꯅꯤ ꯈꯜꯂꯤꯅꯤ ꯏꯃꯥꯅ꯫ ꯅꯠꯇꯦ, ꯅꯨꯄꯥꯗꯨꯕꯨ ꯁꯦꯜꯒ ꯄꯥꯏꯕ꯭ꯔꯣ? ꯑꯗꯒꯤ ꯀꯃꯥꯏ ꯀꯃꯥꯏ ꯇꯧꯒꯦꯕ ꯏꯆꯥꯅ ꯃꯤꯒꯤ ꯅꯨꯄꯥꯗ ꯏꯔꯥꯡ ꯍꯧꯖꯤꯜꯂꯨꯔꯤꯕꯗꯨꯕꯣ?" "ꯅꯨꯄꯥꯗꯣ ꯁꯦꯜ ꯈꯔꯗꯤ ꯑꯗꯨꯝ ꯄꯥꯏꯕ ꯃꯥꯜꯂꯦ꯫ ꯑꯗꯒꯤ ꯊꯣꯏꯅꯨꯒꯤꯁꯨ ꯉꯥꯏꯍꯥꯛ ꯂꯩꯇ ꯀꯩ ꯀꯩꯅꯣ ꯌꯥꯝ ꯄꯤꯔꯛꯑꯦ꯫ ꯑꯗꯩꯁꯨ ꯄꯥꯝꯗꯅ ꯁꯨꯝ ꯏꯔꯥꯡ ꯍꯧꯖꯤꯜꯂꯨꯕꯅꯤꯗ꯫" "ꯅꯨꯄꯥꯗꯨꯅ ꯁꯦꯜ ꯄꯥꯏꯗꯅ ꯀꯌꯥꯝ ꯄꯥꯏꯗꯧꯔꯤꯒꯦ? ꯏꯃꯥ ꯋꯥ ꯍꯥꯏꯒꯦꯁꯦ꯫ ꯑꯩꯅ ꯊꯕꯛ ꯆꯠꯂꯤꯕ ꯏꯃꯨꯡꯗꯣ ꯑꯗꯨꯒꯤ ꯃꯆꯥꯅꯨꯄꯥ ꯑꯃ ꯂꯩꯌꯦ꯫" "ꯂꯩꯕꯨꯗꯤ ꯏꯃꯥꯁꯨ ꯈꯪꯕ ꯀꯨꯏꯔꯦ꯫ ꯑꯗ ꯃꯁꯛ ꯃꯁꯥꯗꯤ ꯎꯗꯕ꯫ ꯉꯁꯤꯗꯣ ꯁꯍꯔꯗꯒꯤ ꯃꯍꯩ ꯇꯝꯃꯨꯔꯒ ꯍꯜꯂꯛꯑꯦ꯫" ꯐꯖꯕꯤ ꯈꯪꯅꯤꯡꯅ, "ꯑꯗꯒꯤ ꯀꯩꯗꯧꯔꯕ? ꯏꯃꯥ, ꯅꯨꯄꯥꯗꯣ ꯃꯁꯛꯀ ꯐꯖꯕ꯭ꯔꯕ?" "ꯍꯥꯏꯔꯛꯀꯦ ꯍꯦ꯫ ꯃꯥꯒꯤ ꯉꯥꯏꯉꯝꯗꯕꯤꯁꯦ ꯇꯧꯔꯛꯀꯅꯨ ꯍꯥꯏꯕꯅꯤ ꯑꯩꯅ꯫ ꯅꯨꯄꯥꯗꯣ ꯃꯁꯛ ꯃꯇꯧꯗꯨꯒ ꯂꯥꯏ ꯃꯆꯥꯕꯨ ꯃꯥꯜꯂꯤ, ꯑꯗꯒꯤ ꯃꯁꯥ ꯃꯎꯒꯗꯨꯅ ꯐꯔꯤꯕ꯫ ꯏꯃꯥꯗꯤ ꯃꯥꯕꯨ ꯍꯦꯛ ꯎꯕꯗ ꯌꯥꯒ ꯎꯝꯖꯤꯟꯅꯤ ꯀꯥꯎꯏ ꯏꯕꯦꯝꯃ꯫" "ꯑꯗꯨꯗꯤ ꯏꯃꯥ, ꯑꯩ ꯅꯨꯄꯥꯗꯣ ꯐꯥꯗꯕ ꯌꯥꯗ꯭ꯔꯦ꯫ ꯃꯥ ꯑꯩꯒꯤ ꯅꯨꯄꯥ ꯑꯣꯏꯗꯕ ꯌꯥꯗ꯭ꯔꯦ꯫" "ꯑꯗꯨꯃꯛꯅꯤ ꯏꯃꯥꯅ ꯈꯜꯂꯝꯕꯁꯨ꯫ ꯁꯦꯜꯁꯨ ꯄꯥꯏꯈ꯭ꯔꯕ ꯏꯃꯨꯡ, ꯑꯗꯒꯤ ꯅꯨꯄꯥꯗꯨꯁꯨ ꯃꯁꯛ ꯃꯇꯧ ꯐꯖꯈ꯭ꯔꯕ꯫ ꯃꯥꯒꯨꯝꯂꯕꯅ ꯑꯩꯒꯤ ꯏꯌꯥꯒ ꯑꯣꯏꯔꯕꯗꯤ ꯏꯃꯥ ꯏꯆꯥꯗꯤ ꯈꯨꯜ ꯂꯩꯀꯥꯏ ꯃꯃꯥꯡꯗ ꯏꯃꯥꯏꯁꯦ ꯐꯧꯔꯥꯃꯨꯛ ꯄꯥꯛꯇꯧꯔꯤꯕꯅꯤ꯫ ꯀꯅꯥꯅꯁꯨ ꯏꯃꯥ ꯏꯆꯥꯗ ꯍꯦꯟꯖꯤꯟꯕ ꯉꯝꯂꯣꯏꯗꯧꯔꯤꯕꯅꯤ꯫" "ꯑꯗꯨꯗꯤ ꯏꯃꯥ, ꯃꯥꯕꯨ ꯃꯇꯧ ꯀꯔꯝꯅ ꯐꯥꯕ?" ꯃꯥ ꯑꯩ ꯁꯛꯈꯪꯅꯕꯁꯨ ꯅꯠꯇ꯭ꯔꯤ꯫ ꯑꯗꯨꯒꯤꯕꯨ ꯀꯩꯅꯣ, ꯏꯃꯥ ꯂꯩꯔꯤꯁꯤꯗꯤ, ꯏꯃꯥꯅ ꯐꯅꯕ ꯑꯗꯨꯝ ꯁꯤꯜꯂꯛꯂꯒ ꯂꯣꯏꯔꯦ꯫ ꯋꯥꯔꯅꯨ ꯏꯆꯥꯁꯤ꯫" ꯑꯁꯨꯝꯅ ꯃꯇꯝ ꯈꯔꯁꯨ ꯍꯧꯖꯤꯟꯈꯤ꯫ ꯅꯣꯡꯃ ꯂꯣꯌꯥ ꯃꯥꯒꯤ ꯃꯇꯥꯎ ꯊꯣꯏꯕꯒ ꯊꯪꯅꯕ ꯈꯨꯜꯂꯣꯝꯗ ꯑꯁꯨꯝ ꯀꯣꯏꯊꯣꯔꯛꯄꯅꯤ꯫ ꯂꯣꯌꯥꯅ, "ꯃꯐꯝꯁꯤ ꯌꯧꯕꯗ ꯄꯨꯛꯅꯤꯡ ꯋꯥꯈꯜꯁꯦ ꯄꯨꯛꯏꯪ ꯏꯪꯉꯤꯗ꯫ ꯀꯨꯏꯔꯦ ꯑꯁꯤꯒꯨꯝꯕ ꯃꯐꯝꯗꯒ ꯆꯠꯈꯤꯗꯕ꯫ ꯅꯣꯏ ꯁꯍꯔꯗꯒꯤ ꯑꯩꯈꯣꯏ ꯁ꯭ꯋꯥꯏ ꯈꯨꯡꯒꯪꯒꯤ ꯐꯖꯔꯕ ꯃꯐꯝꯁꯤꯡꯁꯤꯅ ꯀꯩꯁꯨ ꯇꯥꯔꯝꯃꯣꯏꯗ ꯐꯖꯕ꯫ ꯑꯦ, ꯑꯩꯕꯨ ꯑꯩꯈꯣꯏ ꯁ꯭ꯋꯥꯏꯗꯒꯤ ꯁꯍꯔꯅꯒ ꯐꯖꯕ ꯍꯦꯜꯂꯦ ꯀꯥꯏꯅ ꯍꯥꯏꯈꯤꯕ꯭ꯔꯥ ꯍꯥꯏꯁꯦ?" "ꯍꯥꯏꯕꯨꯗꯤ ꯍꯥꯏꯗꯦ꯫ ꯑꯗ ꯅꯣꯏ ꯁꯍꯔꯗꯒ ꯃꯇꯝ ꯈꯔ ꯀꯨꯏꯅꯕꯨ ꯂꯩꯔꯨꯔꯗꯤ ꯑꯩꯈꯣꯏꯒꯤ ꯈꯨꯡꯒꯪꯒꯤ ꯃꯤꯁꯤꯡꯁꯦ ꯍꯟꯊꯅꯒ ꯌꯦꯡꯕ ꯀꯥꯡꯕꯨ ꯑꯃꯁꯨ ꯂꯩꯔꯤ꯫ ꯍꯧꯔꯛꯐꯝ ꯀꯥꯎꯕ ꯀꯥꯡꯕꯨ ꯍꯥꯏꯇꯥꯔꯦ꯫" "ꯍꯦꯔꯥ, ꯇꯥꯅꯤꯡꯗꯦꯗ, ꯑꯗꯨꯕꯨ ꯋꯥꯅꯤ꯫ ꯑꯩꯕꯨ ꯑꯗꯨꯃꯥꯏꯅ ꯇꯧꯔꯛꯀꯗꯧ ꯃꯤꯒ ꯃꯥꯜꯂꯨꯔꯕꯣ? ꯀꯅꯥ ꯈꯪꯅꯤ, ꯁꯨꯝ ꯍꯥꯏꯔꯤꯖꯥꯠꯅꯤ ꯑꯩꯁꯨ꯫" "ꯌꯥꯔꯦ, ꯇꯥꯅꯤꯡꯗ꯭ꯔꯦ ꯅꯪ ꯋꯥꯔꯤꯗꯣ꯫ ꯑꯗꯨꯒꯤ ꯁꯔꯨꯛ ꯁꯤꯗ ꯄꯣꯠꯐꯝ ꯑꯃ ꯂꯩꯔꯤꯁꯤꯗ ꯀꯔꯤ ꯀꯔꯤꯅꯣ ꯈꯔ ꯆꯥꯔꯨꯁꯤ ꯂꯥꯎ꯫ ꯂꯝꯁꯥꯡ ꯂꯥꯛꯄꯒꯤ ꯋꯥꯔꯦ꯫" ꯑꯁꯨꯝꯅ ꯑꯅꯤꯗꯨ ꯄꯣꯠꯐꯝ ꯇꯝꯅ ꯂꯥꯛꯏ꯫ ꯍꯥꯟꯅꯗꯒꯤ ꯄꯣꯠꯐꯝ ꯑꯗꯨꯗ ꯂꯩꯁꯥꯕꯤ ꯃꯣꯏ ꯑꯅꯤ ꯑꯍꯨꯝ ꯁꯤꯡꯖꯨ ꯆꯥꯗꯨꯅ ꯂꯩꯔꯝꯃꯤ꯫ ꯂꯩꯁꯥꯕꯤ ꯃꯣꯏ ꯈꯔꯅ ꯑꯃꯨꯛ ꯑꯃꯨꯛ ꯅꯣꯛꯂꯛꯄꯗ ꯄꯣꯠꯐꯝꯗꯨꯃ ꯄꯨꯡꯅꯤꯜ ꯅꯤꯜꯂꯤ꯫ ꯊꯣꯏꯕꯅ, "ꯑꯕꯣꯛ, ꯀꯔꯤ ꯀꯔꯤ ꯆꯥꯅꯕ ꯂꯩꯒꯦ?" "ꯏꯕꯨꯡꯉꯣ, ꯁꯤꯡꯖꯨ ꯂꯩ, ꯀꯥꯡꯍꯧꯁꯨ ꯂꯩ꯫" "ꯑꯕꯣꯛ, ꯁꯤꯡꯖꯨꯒ ꯀꯥꯡꯍꯧꯒꯗꯣ ꯈꯔ ꯈꯔ ꯄꯤꯕꯤꯔꯣ, ꯑꯗꯨꯒ ꯁꯤꯡꯖꯨꯗꯨꯗꯤ ꯃꯣꯔꯣꯛ ꯌꯥꯝ ꯁꯥꯍꯟꯕꯤꯔꯛꯀꯅꯨ꯫" "ꯍꯣꯏ, ꯍꯣꯏ, ꯉꯥꯏꯍꯥꯛ ꯉꯥꯏꯔꯣꯀꯣ ꯑꯗꯨꯗꯤ꯫" ꯑꯁꯨꯝꯅ ꯁꯤꯡꯖꯨꯗꯨ ꯆꯥꯕ ꯍꯧꯏ꯫ ꯂꯣꯌꯥ ꯃꯃꯥꯏꯗꯨ ꯐꯠ ꯑꯣꯟꯊꯣꯛꯂꯨꯕꯗ ꯅꯨꯡꯁꯤꯔꯩꯅ ꯌꯦꯡꯂꯛꯄꯒ ꯃꯄꯥ ꯍꯦꯛ ꯆꯥꯟꯅꯩ꯫ ꯃꯤꯀꯨꯞ ꯑꯃ ꯅꯤꯃꯤꯠ ꯆꯥꯟꯅꯔꯗꯨꯅ ꯑꯃꯨꯛ ꯃꯃꯥꯏꯗꯨ ꯐꯠ ꯐꯠ ꯂꯩꯊꯣꯛꯅꯈꯤ꯫ ꯂꯣꯌꯥ ꯅꯨꯡꯁꯤꯔꯩꯕꯨ ꯑꯍꯥꯟꯕ ꯎꯕꯗ ꯃꯊꯃꯣꯏꯗꯨꯗ ꯀꯔꯤꯅꯣ ꯈꯪꯗꯕ ꯏꯍꯨꯜ ꯑꯃ ꯆꯣꯡꯏ꯫ ꯂꯦꯝꯕꯤꯅ, "ꯅꯨꯡꯁꯤꯔꯩ, ꯀꯩꯗꯧꯔꯒꯦ? ꯅꯪꯅ ꯁꯤꯡꯖꯨꯁꯤ ꯆꯥꯁꯦ ꯍꯥꯏꯗꯅ ꯂꯥꯛꯑꯒ ꯇꯨꯃꯤꯟꯅ ꯃꯪꯂꯒ ꯂꯩꯗꯨꯕꯣ?" "ꯍꯣꯏ, ꯆꯥꯒꯦ꯫ ꯀꯩꯅꯣ ꯅꯪꯅ ꯏꯊꯛ ꯊꯛꯀꯠꯂꯤꯗꯨꯕꯣ?" "ꯀꯩꯁꯨ ꯇꯧꯗꯦꯁꯦ, ꯆꯥꯔꯁꯦ꯫" ꯁꯣꯝꯗ ꯊꯣꯏꯕꯅ, "ꯀꯅꯥꯗꯅꯣ ꯅꯪꯅ ꯉꯁꯥꯏꯗꯒꯤ ꯁꯤꯡꯖꯨ ꯍꯨꯛꯅꯤꯒ ꯀꯥꯎꯈꯩ ꯌꯦꯡꯉꯤꯗꯨꯕꯣ?" "ꯑꯁ, ꯇꯞꯅ ꯍꯥꯏꯌꯨ, ꯃꯤ ꯇꯥꯅꯤ꯫ ꯑꯗꯨꯕꯣꯕ, ꯀꯅꯥꯗꯅꯣꯕ?" "ꯑꯁꯤꯗ ꯐꯝꯂꯤꯕ ꯐꯨꯔꯤꯠ ꯑꯉꯥꯡꯕ ꯂꯤꯠꯄ ꯅꯨꯄꯤꯁꯤꯅꯤ, ꯑꯁꯤꯕꯨꯅꯤ꯫" "ꯑꯩꯁꯨ ꯃꯥꯜꯂꯤꯅꯤ꯫ ꯑꯁꯤꯁꯨ ꯁꯣꯝꯗ ꯉꯁꯥꯏꯗꯒꯤ ꯐꯂꯞ ꯐꯂꯞ ꯌꯦꯡꯉꯦ ꯈꯜꯂꯦꯕ꯫ ꯑꯁꯤꯕꯨ ꯃꯣꯏ ꯁ꯭ꯋꯥꯏꯗꯒꯤ ꯑꯣꯏꯖꯥꯠꯂꯣ? ꯃꯃꯤꯡꯅꯒ ꯀꯔꯤ ꯀꯧꯖꯥꯠꯅꯣ?" "ꯑꯗꯨꯕꯨ ꯑꯩꯅ ꯈꯪꯕ꯭ꯔꯣ? ꯈꯪꯅꯤꯡꯉꯗꯤ ꯅꯪ ꯀꯣꯛ ꯃꯁꯥꯗ ꯍꯪꯉꯨꯔꯣꯗꯅ꯫" ꯑꯁꯨꯝꯅ ꯁꯤꯡꯖꯨ ꯑꯗꯨ ꯆꯥꯕ ꯂꯣꯏꯔꯗꯨꯅ ꯂꯩꯁꯥꯕꯤꯁꯤꯡ ꯑꯗꯨ ꯆꯠꯈꯤ꯫ ꯂꯣꯌꯥ ꯑꯃꯗꯤ ꯊꯣꯏꯕꯁꯨ ꯃꯣꯏꯅ ꯆꯥꯔꯝꯕꯒꯤ ꯁꯦꯜ ꯄꯤꯔꯝꯂꯗꯨꯅ ꯂꯩꯁꯥꯕꯤꯁꯤꯡ ꯑꯗꯨꯒꯤ ꯃꯇꯨꯡ ꯏꯟꯅꯈꯤ꯫ ꯅꯨꯃꯤꯠ ꯑꯁꯤꯗꯒꯤ ꯂꯣꯌꯥ ꯅꯨꯡꯇꯤꯒꯤ ꯅꯨꯡꯁꯤꯔꯩꯍꯣꯏꯒꯤ ꯈꯨꯜꯗ ꯇꯣꯏꯅ ꯑꯗꯨꯝ ꯂꯥꯛꯂꯝꯃꯤ꯫ ꯅꯣꯡꯃꯒꯤ ꯅꯨꯃꯤꯠꯅꯤ, ꯑꯁꯪꯕꯤ ꯃꯆꯥꯅꯨꯄꯤꯕꯨ ꯄꯨꯗꯨꯅ ꯇꯥꯊꯣꯠ ꯍꯣꯏꯗ ꯂꯥꯛꯂꯝꯃꯤ꯫ ꯐꯖꯕꯤꯅ, "ꯑꯁ, ꯀꯩꯅꯣ ꯏꯃꯥ, ꯁꯤꯒꯤ ꯌꯨꯝꯁꯤꯔꯣ ꯅꯪꯅ ꯊꯕꯛ ꯁꯨꯕ ꯆꯠꯂꯤꯕꯣ?" "ꯍꯣꯏ, ꯃꯥꯅꯦꯃꯤ, ꯌꯦꯡꯉꯣ, ꯆꯥꯎꯗ꯭ꯔꯥ ꯌꯨꯝ ꯏꯪꯈꯣꯜꯒꯥꯁꯦ?" "ꯍꯣꯏ, ꯑꯗꯨꯅꯤ, ꯌꯨꯝ ꯀꯩꯒꯥꯁꯤꯅ ꯑꯣꯟꯊꯣꯛꯅ ꯆꯥꯎꯔꯤꯕ꯫ ꯑꯁ, ꯏꯃꯥ, ꯇꯁꯦꯡꯅ ꯃꯣꯏꯁꯦ ꯁꯦꯜꯒ ꯌꯥꯝ ꯄꯥꯏꯔꯝꯗꯧ ꯃꯥꯜꯂꯤꯕꯣ꯫" "ꯏꯃꯥꯅ ꯄꯥꯏꯕꯅꯤ ꯍꯥꯏꯔꯦꯗꯅ, ꯂꯥꯛꯑꯣ, ꯃꯅꯨꯡ ꯆꯪꯂꯒ ꯈꯪꯉꯅꯤ꯫" ꯁꯨꯃꯥꯡ ꯅꯥꯀꯟꯗꯨꯗ ꯂꯩ ꯏꯁꯤꯡ ꯆꯥꯏꯔꯝꯕ ꯇꯥꯊꯣꯠꯅ, "ꯑꯁꯪꯕꯤ, ꯅꯪ ꯂꯥꯛꯑꯕꯔꯥ?" "ꯍꯣꯏ, ꯏꯆꯦ ꯕꯦꯝꯃ꯫" "ꯅꯨꯄꯤ ꯃꯆꯥꯁꯤꯅ ꯀꯅꯥꯅꯣ?" "ꯆꯦ ꯕꯦꯝꯃ, ꯑꯩꯒꯤ ꯏꯆꯥꯅꯨꯄꯤ ꯑꯃ ꯂꯩ ꯍꯥꯏꯕꯗꯨꯅꯤ꯫ ꯑꯩꯅ ꯃꯊꯟꯇ ꯌꯨꯝꯗ ꯇꯔꯛ ꯇꯔꯛ ꯂꯩꯍꯧꯕꯗꯣ ꯅꯨꯡꯉꯥꯏꯇꯦ ꯍꯥꯏꯗꯅ ꯁꯤꯗ ꯑꯩꯒꯤ ꯃꯇꯦꯡ ꯈꯔꯗ ꯑꯣꯏꯔꯕꯁꯨ ꯄꯥꯡꯅꯕ ꯍꯥꯏꯗꯅ ꯄꯨꯔꯛꯄꯅꯤ꯫" "ꯏꯆꯦ, ꯏꯆꯦ, ꯍꯣꯏꯅꯦ, ꯅꯪꯒꯤ ꯅꯆꯥꯅꯨꯄꯤ ꯑꯃ ꯂꯩ ꯍꯥꯏꯕꯒ ꯀꯥꯎꯊꯣꯛꯂꯨꯔꯦ ꯏꯆꯦꯗꯤ꯫ ꯕꯦꯝꯃ, ꯅꯪꯒꯤ ꯅꯃꯤꯡꯅ ꯀꯔꯤ ꯀꯧꯕ?" "ꯐꯖꯕꯤ ꯀꯧꯏ, ꯏꯃꯥꯕꯣꯛ꯫" "ꯏꯆꯥꯗꯤ ꯁꯛꯀ ꯃꯤꯡꯒꯕꯨ ꯑꯣꯟꯊꯣꯛꯅ ꯆꯥꯟꯅꯔꯦꯗ꯫ ꯃꯁꯛꯁꯨ ꯐꯖꯩ, ꯃꯤꯡꯁꯨ ꯐꯖꯩ꯫" ꯐꯖꯕꯤ ꯇꯥꯊꯣꯠꯅ ꯑꯗꯨꯝꯅꯒ ꯍꯥꯏꯔꯛꯄꯗꯨꯗ ꯃꯕꯨꯛꯅꯤꯡꯗ ꯍꯔꯥꯎꯖꯕ ꯐꯥꯎꯏ꯫ ꯑꯁꯨꯝꯅ ꯃꯃꯥ ꯃꯆꯥ ꯑꯅꯤꯗꯨ ꯏꯃꯨꯡꯒꯤ ꯊꯕꯛ ꯏꯪꯈꯥꯡ ꯇꯧꯔꯤ꯫ ꯐꯖꯕꯤꯗꯤ ꯊꯕꯛ ꯇꯧꯕ ꯅꯠꯇꯦ, ꯃꯃꯥꯅ ꯇꯧꯔꯤꯕꯗꯨ ꯌꯦꯡꯗꯨꯅ ꯐꯝꯃꯤ꯫ "ꯏꯃꯥ, ꯀꯗꯥꯏꯅꯣ ꯃꯣꯏꯒꯤ ꯃꯆꯥꯅꯨꯄꯥ ꯑꯃ ꯂꯩ ꯍꯥꯏꯕꯗꯣ? ꯎꯗꯦꯅ ꯉꯁꯥꯏꯗꯒꯤ꯫" "ꯍꯩ, ꯇꯞꯅ ꯉꯥꯡꯉꯨ, ꯃꯤ ꯇꯥꯅꯤꯅꯦ ꯅꯪꯕꯣ꯫ ꯃꯁꯤꯗꯤ꯫" "ꯑꯗꯨꯕꯣꯕ, ꯉꯁꯥꯏꯗꯒꯤ ꯃꯥꯗꯤ ꯎꯗꯦ, ꯑꯃꯨꯛ ꯁꯍꯔꯗꯒ ꯆꯠꯈ꯭ꯔꯖꯥꯠꯂꯣ?" "ꯆꯠꯂꯝꯃꯣꯏꯃꯤ, ꯃꯥꯒꯤ ꯀꯥꯗ ꯇꯨꯝꯂꯝꯈꯤꯅꯤ꯫ ꯉꯥꯏꯉꯝꯈꯤꯗ꯭ꯔꯦ ꯏꯃꯥꯒꯤ ꯏꯕꯦꯝꯃ ꯅꯪꯁꯦ꯫" ꯃꯇꯥꯡ ꯑꯗꯨꯗ ꯂꯣꯌꯥꯗꯣ ꯆꯥꯛꯁꯪꯗ ꯆꯪꯂꯛꯏ꯫ "ꯏꯟꯗꯣꯝꯆꯥ, ꯑꯩꯈꯣꯏꯒꯤ ꯆꯥꯒ ꯂꯣꯟꯈ꯭ꯔꯕ꯭ꯔꯣ?" ꯈꯣꯟꯖꯦꯜ ꯑꯗꯨꯒꯤ ꯃꯥꯏꯀꯩꯗ ꯌꯦꯡꯊꯣꯔꯛꯄꯅꯤ ꯐꯖꯕꯤ꯫ ꯃꯥꯁꯨ ꯂꯣꯌꯥꯕꯨ ꯎꯕꯗ ꯇꯁꯦꯡꯅ ꯉꯥꯎꯕ ꯍꯥꯏꯗꯨ ꯑꯣꯏꯈ꯭ꯔꯦ꯫ ꯅꯨꯄꯥ ꯑꯃ ꯑꯣꯏꯕꯒꯤ ꯑꯋꯥꯠꯄ ꯂꯩꯇ꯭ꯔꯕ ꯁꯛꯇꯁꯨꯗ ꯐꯤꯕꯝ ꯃꯨꯔꯇꯤꯗ ꯎꯕꯗ ꯃꯌꯥꯗ ꯍꯌꯤꯡ ꯆꯪꯕ ꯐꯥꯎ ꯈꯪꯈꯤꯗ꯭ꯔꯦ꯫ ꯑꯁꯪꯕꯤ ꯃꯆꯥꯅꯨꯄꯤꯒꯤ ꯃꯇꯧꯗꯨ ꯈꯪꯂꯗꯨꯅ, "ꯂꯣꯏꯔꯦ, ꯂꯣꯏꯔꯦ, ꯕꯦꯝꯃ, ꯁꯦ, ꯅꯕꯨꯡꯗ ꯆꯥꯁꯤ ꯄꯤꯌꯨꯁꯦ꯫" "ꯍꯣꯏ, ꯏꯃꯥ꯫" "ꯕꯨꯡꯉꯣ, ꯂꯣꯌꯥ, ꯃꯥꯁꯦ ꯑꯩꯒꯤ ꯏꯆꯥꯅꯨꯄꯤꯅꯤ, ꯈꯪꯅꯧꯋꯣ꯫" "ꯑꯣ, ꯏꯟꯗꯣꯝꯆꯥꯒꯤ ꯏꯆꯥꯅꯨꯄꯤ ꯑꯣꯏꯔꯦ꯫ ꯑꯩꯁꯨ ꯉꯁꯥꯏꯗꯒꯤ ꯀꯅꯥ ꯑꯣꯏꯔꯖꯥꯠꯅꯣ ꯈꯜꯂꯤꯕꯅꯤ꯫ ꯏꯕꯨꯡ, ꯆꯥ꯫" "ꯏꯆꯜꯒꯤꯕꯨ ꯀꯩ ꯃꯤꯡ ꯀꯧꯒꯦ?" "ꯐꯖꯕꯤ ꯀꯧꯏ, ꯏꯕꯨꯡ꯫" "ꯑꯣ, ꯐꯖꯕꯤ ꯍꯥꯏꯕ꯫ ꯏꯟꯗꯣꯝꯆꯥ, ꯉꯁꯤꯗꯤ ꯐꯖꯕꯤꯁꯨ ꯂꯥꯛꯄꯒꯤ ꯏꯟꯁꯥꯡ ꯑꯍꯥꯎꯕ ꯑꯃꯗꯤ ꯆꯥꯁꯤꯗꯅ꯫" "ꯌꯥꯏꯌꯦ, ꯌꯥꯏ꯫ ꯏꯆꯥꯕꯨ ꯀꯔꯤ ꯏꯟꯁꯥꯡ ꯆꯥꯅꯤꯡꯒꯦ?" "ꯈꯪꯗꯦ, ꯉꯥꯔ ꯀꯔꯤꯅꯣꯃ ꯍꯥꯎꯅ ꯊꯣꯡꯂꯒ ꯆꯥꯁꯤꯗ꯫" ꯑꯁꯨꯝꯅ ꯐꯖꯕꯤ ꯅꯨꯃꯤꯠ ꯈꯨꯗꯤꯡꯒꯤ ꯌꯨꯝ ꯑꯁꯤꯗ ꯃꯃꯥꯒꯤ ꯃꯇꯦꯡ ꯄꯥꯡꯕꯒꯤ ꯅꯃꯥꯗ ꯂꯥꯛꯂꯝꯃꯤ꯫ ꯑꯌꯥꯝꯕ ꯃꯇꯝꯗ ꯐꯖꯕꯤ ꯂꯣꯌꯥꯒꯤ ꯃꯅꯥꯛ ꯅꯛꯅꯕꯗ ꯍꯣꯠꯅꯔꯝꯃꯤ꯫ ꯉꯁꯤꯁꯨ ꯐꯖꯕꯤ ꯃꯃꯥꯅ ꯇꯧꯔꯤꯕꯗꯨꯗ ꯑꯁꯨꯝꯅ ꯍꯥꯏꯔꯛꯏ, "ꯏꯃꯥ, ꯁꯠ ꯂꯣꯏꯁꯤꯜꯂꯣ, ꯀꯩꯗꯧꯒꯦ? ꯑꯩ ꯄꯤꯔꯨꯔꯒꯦꯕ꯫" "ꯍꯣꯏ, ꯑꯁꯤꯗꯤ ꯅꯪꯉꯔꯣꯏꯗꯧꯁꯤꯉꯥꯏ꯫ ꯏꯃꯥꯁꯨ ꯆꯥ ꯑꯁꯥꯕꯁꯦ ꯍꯩꯅꯕ ꯇꯧꯔꯤꯁꯤꯅꯤ꯫ ꯁꯦꯁꯦ, ꯄꯤꯔꯨꯔꯣ꯫ ꯅꯪꯒꯤ ꯍꯧꯅꯕꯤ ꯅꯃꯥꯏ ꯅꯃꯤꯠ ꯊꯛꯄꯗꯣ ꯇꯧꯔꯨꯅꯨꯀꯣ꯫ ꯏꯔꯦꯟꯖꯅ ꯄꯤꯌꯨ, ꯑꯃꯨꯛ ꯍꯩꯖꯤꯟ ꯈꯣꯠꯆꯤꯟ ꯇꯧꯔꯨꯅꯤ ꯃꯤꯉꯣꯟꯗ꯫" "ꯍꯣꯏꯍꯦ, ꯈꯪꯉꯤ, ꯀꯩꯗꯧꯔꯒꯦ ꯏꯃꯥ ꯑꯩꯁꯨ?" ꯐꯖꯕꯤ ꯁꯣꯏꯕ ꯁꯥꯗꯨꯅ ꯂꯣꯌꯥꯒꯤ ꯀꯥꯗ ꯑꯣꯏꯅ ꯍꯦꯛꯇ ꯆꯪꯂꯛꯏ꯫ ꯂꯣꯌꯥꯁꯨ ꯇꯨꯝꯕ ꯍꯧꯒꯠꯄꯒꯤ ꯃꯃꯥꯏ ꯃꯃꯤꯠ ꯇꯥꯕ ꯂꯣꯏꯗꯨꯅ ꯂꯩꯔꯝꯃꯤ꯫ ꯃꯇꯧꯗꯨ ꯐꯖꯕꯤ ꯇꯨꯃꯤꯟꯅ ꯉꯥꯏꯍꯥꯛ ꯌꯦꯡꯗꯨꯅ ꯂꯩ꯫ ꯐꯖꯕꯤ ꯐꯠ ꯆꯪꯉꯛꯇꯨꯅ ꯍꯥꯏꯔꯛꯏ, "ꯍꯩꯃꯥ, ꯁꯤꯗꯤ ꯏꯕꯨꯡꯒꯤ ꯀꯥ ꯑꯣꯏꯔꯦ꯫ ꯑꯩꯗꯤ ꯏꯃꯥꯕꯣꯛꯀꯤ ꯆꯥ ꯄꯤꯒꯦ ꯍꯥꯏꯗꯅ ꯂꯥꯛꯑꯒ ꯏꯕꯨꯡꯒꯤ ꯀꯥꯁꯤꯗ ꯑꯣꯏꯅ ꯆꯪꯉꯦ ꯇꯧꯔꯤꯁꯦ꯫ ꯏꯕꯨꯡ, ꯁꯥꯎꯕ ꯌꯥꯗꯦꯀꯣ, ꯑꯩ ꯈꯪꯗ ꯇꯧꯕꯅꯤ꯫" "ꯁꯥꯎꯗꯦꯗ, ꯏꯃꯥꯒꯤ ꯀꯥꯗꯤ ꯃꯈꯥ ꯊꯪꯕꯁꯤꯗꯅꯤ꯫" "ꯑꯣ, ꯑꯗꯨꯗꯤ ꯏꯕꯨꯡ, ꯆꯥꯁꯤ ꯏꯃꯥꯕꯣꯛꯇ ꯑꯃꯨꯛꯇ ꯄꯤꯔꯨꯈꯤꯒꯦ꯫" "ꯍꯣꯏ, ꯍꯣꯏ꯫" ꯐꯖꯕꯤ ꯇꯨꯃꯤꯟꯅ ꯍꯥꯏꯖꯩ, "ꯑꯁ, ꯀꯔꯤꯝꯇ ꯍꯥꯏꯔꯛꯇꯦꯅꯦ꯫ ꯍꯩꯃꯥ, ꯀꯩꯝꯇ ꯍꯥꯏꯔꯛꯇꯦꯅꯦ꯫ ꯃꯁꯤ ꯈꯪꯗꯦ꯫ ꯏꯃꯥ!" ꯑꯁꯤ ꯍꯥꯏꯗꯨꯅ ꯈꯨꯗꯤ ꯊꯤꯕ ꯁꯥꯗꯨꯅ ꯇꯨꯁꯤꯟꯖꯩ꯫ "ꯀꯩꯗꯧꯔꯒꯦ ꯐꯖꯕꯤ? ꯏꯍꯦ, ꯇꯞꯅ ꯆꯠꯂꯨ ꯌꯥꯗ꯭ꯔꯣ ꯅꯪꯕꯨ? ꯁꯣꯛꯄ꯭ꯔꯣ?" "ꯑꯌꯣ ꯃꯥ, ꯑꯌꯣ, ꯁꯤꯔꯦ꯫ ꯈ꯭ꯋꯥꯡ ꯑꯁꯤ ꯂꯣꯏ ꯌꯩꯁꯤꯜꯂ ꯃꯥꯜꯂꯦ ꯇꯧꯔꯤꯁꯦ꯫" "ꯁꯣꯛꯄ꯭ꯔꯣ? ꯀꯥꯏ ꯀꯥꯏ ꯁꯣꯛꯀꯦ ꯅꯪꯕꯨ?" "ꯏꯕꯨꯡ, ꯈ꯭ꯋꯥꯡꯁꯤ ꯊꯣꯡꯖꯤꯟ ꯄꯥꯟꯁꯤꯗ ꯌꯩꯁꯤꯟꯈ꯭ꯔ ꯃꯥꯜꯂꯦ꯫ ꯅꯥꯕꯅ ꯀꯩꯅꯣꯝ ꯇꯧꯔꯦ꯫ ꯑꯌꯣ ꯃꯥ!" ꯃꯁꯥꯅꯁꯨ ꯇꯧꯖꯕꯅꯤ, ꯀꯔꯤꯝꯇ ꯁꯣꯛꯄ ꯅꯠꯇꯦ, ꯑꯗꯨꯕꯨ ꯇꯧꯒꯦ ꯌꯥꯎꯅ ꯇꯧꯁꯤꯟꯅꯔꯤꯕꯅꯤ꯫ "ꯍꯧꯒꯠꯂꯨꯁꯦ, ꯐꯃꯨꯡꯁꯤꯗ ꯏꯔꯦꯟꯖꯅ ꯑꯝꯇ ꯐꯝꯃꯨꯁꯦ꯫ ꯏꯗꯣꯝꯆꯥ, ꯏꯗꯣꯝꯆꯥ!" ꯑꯁꯪꯕꯤꯁꯨ ꯇꯥꯔꯗꯨꯅ, "ꯀꯔꯤ ꯍꯥꯏꯒꯦ ꯏꯕꯨꯡꯉꯣ? ꯏꯗꯣꯝꯆꯥꯕꯨ ꯀꯧꯕꯕꯣ?" "ꯐꯖꯕꯤꯁꯦ ꯍꯧꯖꯤꯛꯇ ꯊꯣꯡꯖꯤꯟ ꯄꯥꯜ ꯑꯁꯤꯗ ꯈꯨꯗꯤ ꯊꯤꯖꯤꯟꯗꯅ ꯃꯈ꯭ꯋꯥꯡ ꯑꯁꯦ ꯌꯩꯁꯤꯟꯈ꯭ꯔ ꯃꯥꯜꯂꯦ꯫" "ꯍꯥ? ꯏꯃꯥꯒꯤ ꯐꯖꯕꯤ, ꯏꯆꯥꯕꯨ ꯀꯥꯏ ꯀꯥꯏꯗ ꯁꯣꯛꯀꯦ?" "ꯏꯃꯥ, ꯈ꯭ꯋꯥꯡꯁꯤ ꯌꯩꯁꯤꯟꯈ꯭ꯔꯕ ꯀꯩꯅꯣ, ꯅꯥꯕꯅ ꯌꯥꯗ꯭ꯔꯦ꯫" "ꯏꯆꯦ, ꯀꯌꯥꯝ ꯀꯟꯅ ꯌꯩꯁꯤꯟꯈ꯭ꯔꯒꯦ? ꯅꯠꯇꯦ, ꯑꯗꯨꯗꯤ ꯑꯃꯥꯏꯕ ꯀꯧꯁꯤꯔꯣ?" ꯐꯖꯕꯤ ꯃꯃꯥꯗ ꯀꯩꯁꯨ ꯇꯧꯗꯦ ꯍꯥꯏꯕꯒꯨꯝ ꯇꯨꯃꯤꯟꯅ ꯏꯪꯒꯤꯠ ꯇꯧꯏ꯫ ꯑꯁꯪꯕꯤꯁꯨ ꯃꯁꯥꯒꯤ ꯃꯑꯣꯡ ꯑꯗꯨ ꯈꯪꯂꯗꯨꯅ, "ꯏꯃꯥ, ꯑꯩ ꯈ꯭ꯋꯥꯡꯁꯤ ꯌꯥꯝ ꯅꯥꯔꯦ, ꯍꯧꯒꯠꯄꯗ ꯀꯩꯅꯣꯝ ꯇꯧꯏ, ꯉꯥꯏꯍꯥꯛꯇ ꯍꯤꯞꯊꯒꯦ꯫" "ꯐꯖꯕꯤ, ꯆꯩꯅꯥꯈꯣꯟ ꯑꯣꯏꯔꯝꯕꯁꯨ ꯌꯥꯏ, ꯉꯥꯏꯍꯥꯛ ꯇꯨꯃꯤꯟꯅ ꯍꯤꯞꯂꯒ ꯈꯔ ꯐꯕ꯭ꯔꯥ ꯌꯦꯡꯉꯨ, ꯐꯠꯇ ꯐꯠꯇ꯭ꯔꯒ ꯑꯃꯥꯏꯕꯤ ꯀꯧꯁꯤ꯫" "ꯍꯣꯏ ꯏꯕꯨꯡ꯫" "ꯏꯆꯦ, ꯑꯩꯗꯤ ꯏꯟꯁꯥꯡ ꯃꯍꯤ ꯁꯧꯍꯧꯕꯅꯤ, ꯂꯣꯏꯅ ꯀꯪꯂꯝꯕ ꯇꯥꯔꯦ꯫ ꯕꯦꯝꯃ, ꯅꯪ ꯉꯥꯏꯍꯥꯛ ꯍꯦꯛ ꯍꯤꯞꯄꯒ ꯐꯕ꯭ꯔꯥ ꯌꯦꯡꯉꯨ꯫ ꯐꯠꯇ ꯐꯠꯇ꯭ꯔꯒ ꯌꯨꯝꯗ ꯆꯠꯅꯅꯕ ꯏꯃꯥ ꯆꯥꯛꯁꯪꯗ ꯑꯃꯨꯛꯇ ꯆꯪꯉꯨꯈꯤꯒꯦ꯫" ꯁꯤ ꯍꯥꯏꯗꯨꯅ ꯑꯁꯪꯕꯤ ꯆꯪꯈꯤ꯫ ꯐꯖꯕꯤ, ꯅꯪ ꯑꯗꯨꯝ ꯍꯤꯞꯄꯨꯀꯣ, ꯀꯔꯤꯝ ꯀꯣꯏꯔꯨꯅꯨ ꯏꯁꯤꯜꯁꯤꯗꯤ꯫ ꯑꯩꯁꯨ ꯃꯄꯥꯜꯗ ꯏꯃꯥ ꯑꯝꯇ ꯀꯧꯔꯨꯈꯤꯒꯦ꯫" ꯑꯁꯤ ꯍꯥꯏꯗꯨꯅ ꯂꯣꯌꯥꯁꯨ ꯊꯣꯛꯈꯤ꯫ ꯐꯖꯕꯤ ꯋꯥꯈꯜꯗ ꯑꯁꯨꯝꯅ ꯈꯟꯖꯩ, "ꯑꯩꯅꯗꯤ ꯃꯥꯒ ꯋꯥꯔꯤ ꯁꯥꯟꯅꯒꯦ ꯍꯥꯏꯗꯅ ꯇꯧꯔꯒ ꯃꯄꯥꯟꯗ ꯑꯃꯨꯛ ꯊꯣꯛꯈ꯭ꯔꯦꯅꯦ꯫ ꯀꯩ ꯅꯨꯄꯥꯅꯣ ꯁꯤꯕꯣ? ꯑꯗꯨꯕꯨꯗꯤ ꯀꯨꯏꯔꯔꯣꯏꯗ, ꯐꯖꯕꯤ ꯑꯩꯒꯤ ꯏꯔꯥꯡꯗ ꯄꯪꯊꯒꯗꯧꯕ꯫" ꯑꯁꯨꯝꯅ ꯅꯨꯃꯤꯠ ꯑꯗꯨꯁꯨ ꯍꯧꯈꯤ꯫ ꯃꯇꯝ ꯈꯔꯒꯤ ꯃꯇꯨꯡꯅꯤ, ꯂꯣꯌꯥ ꯑꯃꯗꯤ ꯅꯨꯡꯁꯤꯔꯩ ꯑꯅꯤꯁꯨ ꯈꯪꯅꯔꯝꯃꯤ꯫ ꯃꯈꯣꯏ ꯑꯅꯤꯗꯨ ꯑꯍꯥꯟꯕ ꯑꯣꯏꯅ ꯎꯅꯔꯤ꯫ "ꯅꯨꯡꯁꯤꯔꯩ, ꯀꯩꯅꯣ ꯁꯨꯝ ꯇꯨꯃꯤꯟꯅ ꯐꯝꯃꯤꯗꯨ? ꯀꯩꯗꯧꯔꯒꯦ? ꯉꯁꯥꯏꯗꯒꯤ ꯋꯥꯁꯨ ꯉꯥꯡꯗꯦ, ꯇꯨꯃꯤꯟꯅ ꯁꯨꯝ ꯂꯩꯔꯤꯗꯨꯕꯣ?" "ꯀꯩ ꯍꯥꯏꯗꯣꯏꯅꯣ ꯈꯪꯗ꯭ꯔꯕ ꯑꯗꯨꯒꯤꯅꯤ꯫" "ꯅꯪꯅ ꯈꯪꯗ꯭ꯔꯒꯅ ꯑꯩꯅ ꯍꯥꯏꯕ ꯇꯥꯔꯦꯗꯅ꯫ ꯁꯨꯃꯥꯏꯅ ꯅꯪ ꯑꯩ ꯈꯪꯅꯔꯛꯀꯅꯤꯒꯥꯏꯁꯦ ꯑꯩꯗꯤ ꯃꯪꯒꯨꯝꯕꯅꯤ꯫ ꯍꯔꯥꯎꯕꯁꯨ ꯌꯥꯝꯅ ꯍꯔꯥꯎ, ꯅꯪꯅꯒ ꯌꯥꯕꯤꯔꯛꯄꯁꯦ꯫ ꯅꯣꯡꯃꯒꯤ ꯅꯪꯕꯨ ꯎꯍꯧꯗ꯭ꯔꯗꯤ ꯑꯩ ꯂꯩꯕ ꯉꯝꯗꯦ꯫" "ꯇꯥ ꯂꯣꯌꯥꯁꯦ ꯋꯥ ꯉꯥꯡꯕꯒ ꯌꯥꯝ ꯍꯩꯀꯣ꯫ ꯁꯍꯔꯗ ꯂꯩꯔꯨꯕꯒꯤꯔ ꯀꯩꯅꯣ ꯋꯥ ꯉꯥꯡꯕꯁꯦ ꯌꯥꯝ ꯍꯩꯌꯦꯕ꯫" "ꯋꯥ ꯉꯥꯡꯕ ꯍꯩꯕꯒꯤ ꯋꯥ ꯅꯠꯇꯦ, ꯑꯩꯒꯤꯁꯦ ꯊꯃꯣꯏꯗꯒꯤ ꯊꯣꯛꯂꯛꯄ ꯋꯥꯅꯤ, ꯑꯗꯨꯒꯤꯅꯤ꯫" "ꯑꯗꯨ ꯇꯥ ꯂꯣꯌꯥ, ꯑꯩꯗꯤ ꯅꯨꯡꯁꯤꯅꯁꯤ ꯍꯥꯏꯔꯗꯤ ꯊꯃꯣꯏ ꯁꯦꯡꯅ ꯈꯣꯡꯐꯝ ꯁꯦꯡꯅ ꯂꯦꯞꯅꯗꯨꯅ ꯅꯨꯡꯁꯤꯅꯕꯗꯨ ꯄꯥꯝꯃꯤ꯫ ꯑꯗꯨꯗꯤ ꯅꯠꯇꯅ ꯉꯥꯏꯍꯥꯛ ꯉꯥꯏꯍꯥꯛꯀꯤ ꯋꯥꯈꯜ ꯂꯦꯞꯇꯧ ꯃꯑꯣꯡꯗꯣ ꯑꯩꯗꯤ ꯇꯁꯦꯡꯅ ꯍꯩꯅꯗꯦ꯫" "ꯅꯨꯡꯁꯤꯔꯩ, ꯅꯪꯕꯨ ꯑꯩꯁꯦ ꯊꯥꯖꯗ꯭ꯔꯤꯕ ꯍꯥꯏꯗꯨꯔꯣ?" "ꯊꯥꯖꯕ ꯊꯥꯖꯗꯕꯒꯤ ꯋꯥ ꯅꯠꯇꯦꯗ, ꯑꯩꯒꯤ ꯄꯨꯛꯅꯤꯡꯒꯤ ꯋꯥꯗꯣ ꯁꯨꯝ ꯐꯣꯡꯗꯣꯛꯆꯕꯅꯤ꯫ ꯑꯗꯨꯒ ꯑꯩ ꯇꯥ ꯂꯣꯌꯥꯕꯨ ꯊꯥꯖꯩ ꯍꯥꯏꯕꯁꯨ ꯍꯥꯏꯔꯣꯏ꯫ ꯃꯤꯑꯣꯏꯕꯅꯤ, ꯃꯤꯑꯣꯏꯕ ꯍꯥꯏꯕꯁꯤꯗꯤ ꯃꯐꯝ ꯃꯇꯝꯅ ꯑꯍꯣꯡꯕ ꯑꯗꯨꯃꯛ ꯂꯥꯛꯄꯅꯤ꯫" "ꯃꯐꯝꯅ ꯃꯇꯝꯅ ꯐꯅ ꯍꯣꯡꯂꯁꯨ ꯑꯩꯅ ꯅꯪꯒꯤ ꯂꯦꯞꯄꯗꯤ ꯌꯥꯔꯕ ꯅꯠꯇ꯭ꯔꯣ? ꯅꯨꯡꯁꯤꯔꯩ, ꯍꯥꯏꯁꯨ ꯍꯥꯏꯕꯅꯤ, ꯑꯩ ꯅꯪꯕꯨ ꯑꯍꯥꯟꯕ ꯎꯕ ꯃꯤꯀꯨꯞ ꯑꯗꯨꯗꯒꯤ ꯊꯃꯣꯏꯁꯤꯗ ꯑꯍꯥꯟꯕ ꯑꯣꯏꯅ ꯅꯪꯒꯤ ꯃꯐꯝ ꯆꯥꯎꯅ ꯀꯟꯈ꯭ꯔꯕꯅꯤ꯫ ꯃꯁꯦ ꯀꯅꯥꯁꯨ ꯂꯥꯛꯇꯨꯅ ꯃꯨꯟꯕ ꯉꯝꯂꯔꯣꯏ꯫ ꯅꯪ ꯑꯩꯕꯨ ꯊꯥꯖꯧ꯫" ꯅꯨꯡꯊꯤꯜ ꯅꯨꯃꯤꯗꯥꯡ ꯋꯥꯏꯔꯝꯒꯤ ꯃꯇꯝꯅꯤ꯫ ꯐꯖꯕꯤ ꯃꯥꯡꯒꯣꯜ ꯑꯗꯨꯗ ꯋꯥꯏ ꯁꯤꯠꯆꯤꯟꯗꯨꯅ ꯂꯩꯔꯤ꯫ ꯃꯇꯥꯡ ꯑꯗꯨꯗ ꯂꯣꯌꯥꯗꯨ ꯊꯣꯡꯒꯥꯜꯂꯣꯝꯗꯒꯤ ꯋꯥꯈꯜ ꯌꯥꯝ ꯅꯨꯡꯉꯥꯏꯅ ꯅꯣꯛꯐꯦꯠ ꯅꯣꯛꯐꯦꯠ ꯇꯧꯗꯨꯅ ꯆꯪꯂꯛꯏ꯫ ꯃꯗꯨꯕꯨ ꯎꯕꯗ ꯐꯖꯕꯤ ꯃꯁꯝ ꯃꯅꯥꯒꯗꯨ ꯍꯥꯏꯐꯦꯠ ꯁꯦꯝꯖꯤꯜꯂꯤ꯫ ꯅꯣꯛꯐꯦꯠ ꯇꯧꯗꯨꯅ ꯆꯪꯂꯛꯂꯤꯕ ꯂꯣꯌꯥꯕꯨ ꯀꯧꯏ꯫ "ꯏꯕꯨꯡ꯫" "ꯐꯖꯕꯤ, ꯀꯩ ꯍꯥꯏꯒꯦ? ꯋꯥꯏ ꯁꯤꯠꯂꯤꯔꯣ ꯅꯪꯕꯣ?" "ꯑꯗꯣ ꯀꯥꯏ ꯆꯠꯂꯨꯏꯅꯣ ꯏꯕꯨꯡꯕꯣ? ꯃꯁꯥ ꯌꯥꯝ ꯅꯥꯟꯅ?" "ꯑꯩꯕꯨꯔꯣ? ꯅꯨꯃꯤꯗꯥꯡ ꯋꯥꯏꯔꯝꯒꯤ ꯑꯁ꯭ꯋꯥꯏꯐꯥꯎ ꯁꯨꯝ ꯀꯣꯏꯊꯣꯛꯎꯕꯅꯤꯗ꯫" "ꯑꯣ꯫" ꯂꯣꯌꯥꯁꯨ ꯏꯃꯨꯡ ꯆꯪꯈ꯭ꯔꯦ꯫ ꯆꯪꯈ꯭ꯔꯤꯕ ꯂꯣꯌꯥꯕꯨ ꯌꯦꯡꯗꯨꯅ ꯐꯖꯕꯤꯅ, "ꯃꯁꯤꯒꯤ ꯅꯨꯄꯥꯁꯦ ꯑꯩꯅ ꯇꯧꯔꯤꯕ ꯏꯪꯒꯤꯠ ꯃꯌꯥꯝꯁꯤꯕꯨ ꯀꯔꯤꯝꯇ ꯈꯪꯗ꯭ꯔꯕ ꯃꯁꯤꯕꯣ? ꯑꯩꯅꯗꯤ ꯃꯥꯒꯤ ꯃꯅꯥꯛ ꯅꯛꯅꯕ ꯍꯣꯠꯅꯩ, ꯑꯗꯨꯒ ꯃꯥꯅ ꯃꯤꯀꯨꯞ ꯑꯃ ꯐꯥꯅ ꯑꯩꯒꯤ ꯅꯥꯛꯁꯤꯗ ꯂꯩꯇꯦꯕ꯫ ꯑꯁꯤꯕꯨ ꯃꯥꯒꯤ ꯈꯪꯅ ꯆꯥꯟꯅꯕꯒ ꯂꯩꯖꯥꯠꯅꯣ? ꯑꯁ, ꯕꯤꯠꯀꯥꯁꯦ ꯂꯣꯏ ꯇꯦꯛꯑꯦ ꯇꯧꯔꯤꯁꯦ꯫ ꯉꯁꯥꯏꯗꯒꯤ ꯃꯥ ꯂꯥꯛꯄ ꯉꯥꯏꯔꯒ ꯀꯔꯤꯝꯇ ꯍꯥꯏꯔꯝꯗꯦꯕ꯫ ꯁꯤꯠꯂꯣꯏꯗ ꯋꯥꯏꯒ ꯑꯝꯇ꯫" ꯑꯁꯤ ꯍꯥꯏꯗꯨꯅ ꯁꯥꯎꯅ ꯏꯃꯨꯡꯗ ꯆꯪꯂꯛꯏ꯫ "ꯐꯖꯕꯤꯌꯥ, ꯅꯪ ꯋꯥꯏ ꯁꯤꯠꯄ ꯂꯣꯏꯔꯕ꯭ꯔꯣ?" "ꯀꯥꯏꯗꯩ ꯋꯥꯏꯅꯣ? ꯁꯤꯠꯂꯝꯗꯦ ꯑꯝꯇ꯫" "ꯍꯩꯃꯥ, ꯀꯩꯗꯧꯔꯒꯦ ꯅꯪꯅ ꯑꯃꯨꯛ ꯁꯥꯎꯔꯤꯗꯨꯅ?" "ꯏꯃꯥ, ꯃꯁꯤꯒꯤ ꯂꯣꯌꯥꯁꯦ ꯑꯩꯅ ꯇꯧꯔꯤꯕ ꯏꯪꯒꯤꯠ ꯏꯔꯥꯡꯁꯦ ꯀꯔꯤꯝꯇ ꯈꯪꯗ꯭ꯔꯥ ꯈꯪꯗꯦ꯫ ꯃꯥꯏ ꯊꯣꯛꯄ ꯑꯗꯨꯝ ꯍꯦꯛ ꯂꯩ ꯍꯥꯏ ꯋꯥꯅꯤ꯫ ꯑꯁ, ꯑꯣꯏꯗꯧꯕ ꯃꯥꯟꯗ꯭ꯔꯦꯗ ꯃꯥꯒꯤ ꯃꯑꯣꯡꯁꯦ꯫ ꯅꯨꯄꯤꯒ ꯀꯣꯏꯔꯝꯗꯧꯁꯨ ꯃꯥꯜꯂꯦꯕꯣ꯫" "ꯍꯩ, ꯇꯞꯅ ꯉꯥꯡꯉꯨ, ꯃꯤ ꯇꯥꯅꯤꯡꯅꯤ ꯑꯄꯪꯕꯤ ꯅꯪꯕꯣ꯫ ꯍꯥꯏꯒꯨꯝꯗꯅ ꯃꯁꯤ ꯅꯨꯄꯤꯒ ꯀꯣꯏꯔꯝꯗꯅ ꯍꯥꯏꯕ꯫ ꯌꯨꯝꯁꯤꯗ ꯅꯨꯄꯤꯗꯣ ꯊꯣꯛ ꯍꯦꯛ ꯄꯨꯁꯤꯜꯂꯛꯂꯕꯗꯤ ꯏꯃꯥ ꯏꯆꯥꯅ ꯈꯟꯖꯔꯨꯔꯤꯕ ꯃꯌꯥꯝꯁꯦ ꯂꯣꯏ ꯀꯥꯏꯅꯤꯀꯣ꯫ ꯏꯃꯥ, ꯃꯣꯏ ꯁꯥꯔ ꯅꯨꯄꯤꯒ ꯀꯣꯏꯔꯝꯃꯗꯤ ꯀꯃꯥꯏꯅ ꯇꯧꯅꯤ? ꯑꯁ, ꯑꯩꯅ ꯁꯥꯒꯠꯂꯨꯏ ꯃꯌꯥꯝꯁꯤꯒ ꯂꯣꯏ ꯇꯣꯛ ꯇꯥꯔꯤꯕ ꯍꯥꯏꯕ?" "ꯁꯥꯔꯗꯒꯤ ꯅꯨꯄꯤ ꯀꯣꯏꯕꯗꯤ ꯃꯥꯟꯗꯦ, ꯃꯔꯝꯗꯤ ꯃꯥꯅ ꯍꯦꯛ ꯍꯜꯂꯛꯄꯗꯒꯤ ꯑꯁꯨꯛ ꯀꯨꯏꯕꯁꯦ ꯁꯍꯔꯗ ꯅꯣꯡꯃꯇ ꯆꯠꯄꯗꯤ ꯎꯗ꯭ꯔꯤ꯫ ꯌꯥꯔꯦꯁꯦ, ꯁꯤꯒꯤ ꯋꯥꯁꯦ ꯏꯃꯥ ꯏꯆꯥ ꯍꯣꯔꯦꯟ ꯌꯨꯝꯗ ꯏꯔꯦꯟꯖꯅ ꯈꯟꯅꯔꯨꯔꯁꯤ꯫ ꯃꯤꯒꯤ ꯃꯌꯨꯝꯁꯤꯗ ꯃꯤꯅꯒ ꯇꯥꯈ꯭ꯔꯕꯗꯤ ꯏꯃꯥ ꯏꯆꯥ ꯑꯐꯕ ꯑꯣꯏꯔꯣꯏ꯫" ꯑꯁꯨꯝꯅ ꯅꯣꯡ ꯅꯤꯅꯤ ꯑꯃꯁꯨ ꯍꯧꯈꯤ꯫ ꯅꯤꯡꯊꯝꯊꯥꯒ ꯑꯣꯏꯁꯤꯜꯂꯛꯄꯒ ꯏꯪꯕꯁꯨ ꯁꯨꯝ ꯁꯨꯝ ꯍꯦꯟꯖꯤꯜꯂꯛꯄꯒ ꯇꯥꯊꯣꯠ ꯃꯁꯥꯗꯣ ꯈꯔ ꯅꯨꯡꯉꯥꯏꯇꯦ ꯍꯥꯏꯗꯨꯅ ꯅꯣꯡ ꯅꯤꯅꯤꯗꯤ ꯐꯃꯨꯡꯗꯒꯤ ꯍꯦꯜꯂꯝꯗꯦ꯫ ꯂꯣꯌꯥ ꯃꯃꯥꯒꯤ ꯀꯥꯗ ꯆꯪꯂꯛꯇꯨꯅ, "ꯃꯥ, ꯍꯛꯆꯥꯡ ꯅꯨꯡꯉꯥꯏꯇꯦ ꯍꯥꯏꯕꯗꯨꯕꯨ ꯈꯔ ꯐꯠꯇ꯭ꯔꯤꯕ꯭ꯔꯣ? ꯑꯃꯥꯏꯕ ꯀꯧꯔꯨꯁꯤꯔꯣ?" "ꯀꯧꯗ꯭ꯔꯕꯁꯨ ꯌꯥꯅꯤꯗ꯫ ꯏꯃꯥ ꯀꯩꯁꯨ ꯀꯟꯅ ꯉꯝꯗꯕ ꯅꯠꯇꯦ꯫" "ꯑꯗꯨ ꯑꯣꯏꯔꯁꯨ ꯑꯃꯥꯏꯕ ꯀꯧꯗꯨꯅ ꯑꯃꯨꯛꯇꯪꯗꯤ ꯌꯦꯡꯊꯣꯛꯍꯟꯕ ꯐꯕꯅꯤ꯫ ꯏꯃꯥꯅ ꯑꯗꯨꯝꯅ ꯂꯩꯕꯗꯣ ꯅꯆꯥ ꯅꯨꯡꯉꯥꯏꯇꯦ꯫" "ꯏꯆꯦ, ꯏꯃꯥ ꯀꯩꯁꯨ ꯇꯧꯗꯦꯅꯦ ꯅꯪꯕꯣ꯫ ꯆꯨꯝꯅ ꯏꯁꯥꯁꯦ ꯏꯪꯕꯒꯤ ꯅꯨꯡꯉꯥꯏꯇꯕ ꯈꯛꯇꯅꯦ꯫" "ꯑꯗꯣ ꯏꯃꯥ, ꯀꯔꯤ ꯏꯟꯁꯥꯡ ꯆꯥꯅꯤꯡꯉꯤ ꯏꯃꯥꯕꯨ? ꯏꯃꯥꯅ ꯆꯥꯅꯤꯡꯕꯗꯣ ꯑꯩ ꯏꯗꯣꯝꯆꯥꯅ ꯊꯣꯡꯍꯟꯒꯦ꯫ ꯏꯃꯥ ꯌꯥꯝ ꯊꯨꯅ ꯅꯥꯕ ꯐꯗꯕ ꯌꯥꯗꯕꯅꯤ꯫" "ꯏꯃꯥ ꯀꯩꯁꯨ ꯆꯥꯅꯤꯡꯗꯦꯗ꯫ ꯑꯗꯣ ꯏꯃꯥꯒꯤ ꯂꯣꯌꯥ, ꯏꯃꯥ ꯉꯁꯤꯗꯤ ꯅꯪꯉꯣꯟꯗ ꯋꯥ ꯑꯝꯇ ꯍꯥꯏꯒꯦꯅ꯫" "ꯀꯩ ꯋꯥꯅꯣ ꯏꯃꯥ? ꯏꯃꯥꯅ ꯍꯥꯏꯅꯤꯡꯂꯤꯕꯗꯣ ꯍꯦꯛꯇ ꯍꯥꯏꯌꯨ, ꯀꯩꯗꯧꯒꯦ?" "ꯌꯦꯡꯉꯣꯏ, ꯍꯧꯖꯤꯛꯇꯤ ꯏꯃꯥꯁꯨ ꯑꯍꯜ ꯑꯣꯏꯁꯤꯜꯂꯛꯂꯦ꯫ ꯁꯤꯗꯒꯤꯗꯤ ꯅꯪꯁꯨ ꯏꯃꯥꯅ ꯇꯧꯔꯤꯕ ꯊꯕꯛ ꯏꯪꯈꯥꯡ ꯃꯌꯥꯝꯁꯦ ꯅꯪꯅ ꯃꯍꯨꯠ ꯁꯤꯟꯕ ꯌꯥꯔꯦ꯫ ꯑꯗꯒꯤ ꯈ꯭ꯋꯥꯏꯗꯒꯤ ꯂꯨꯔꯤꯕꯗꯤ ꯏꯃꯥ ꯏꯃꯧ ꯄꯥꯝꯃꯦꯅꯦ꯫ ꯅꯠꯇꯦ, ꯏꯁꯥꯒꯤ ꯈꯪꯅꯕꯒ ꯂꯩꯕ꯭ꯔꯣ?" "ꯑꯁ, ꯑꯩꯈꯣꯏ ꯏꯃꯥꯁꯤꯗꯤ, ꯑꯁꯤꯕꯨ ꯋꯥꯅꯦꯕ꯫" "ꯏꯀꯥꯏꯒꯅꯨ, ꯏꯃꯥꯗ ꯁꯦꯡꯅ ꯍꯦꯛꯇ ꯍꯥꯏꯌꯨ꯫ ꯏꯆꯥꯅꯕꯨ ꯄꯥꯝꯂꯕꯗꯤ ꯏꯃꯥꯒꯤꯗꯤ ꯌꯥꯔꯦ꯫ ꯏꯃꯥ ꯏꯃꯧꯒꯤ ꯁꯦꯕꯥꯒꯗꯨ ꯄꯥꯝꯃꯤꯅꯦ ꯅꯪꯕꯨ꯫ ꯍꯥꯏꯌꯨꯅꯦ, ꯏꯆꯥꯒꯤ ꯈꯪꯅꯕ ꯂꯩꯕ꯭ꯔꯥ ꯍꯥꯏꯕ?" ꯂꯣꯌꯥ ꯏꯀꯥꯏꯅ, "ꯍꯣꯏ, ꯏꯃꯥ꯫" "ꯍꯥ? ꯂꯩꯌꯦꯕ? ꯀꯔꯤ ꯂꯝꯗꯒꯤꯅꯣ ꯃꯥꯗꯤ? ꯃꯃꯤꯡꯅ ꯀꯔꯤ ꯀꯧꯒꯦ?" "ꯊꯪꯅꯕ ꯈꯨꯜꯗꯩꯅꯤ, ꯏꯃꯥ꯫ ꯃꯃꯤꯡꯅ ꯅꯨꯡꯁꯤꯔꯩ ꯀꯧꯏ꯫ ꯌꯥꯝꯅꯁꯨ ꯐꯩ ꯃꯥꯗꯣ꯫" "ꯏꯃꯥꯗꯤ ꯅꯨꯡꯉꯥꯏꯔꯦꯗ ꯑꯣꯟꯊꯣꯛꯅ꯫ ꯏꯃꯥ ꯅꯥꯕꯒ ꯐꯔꯦꯍꯦ꯫ ꯏꯆꯥꯒꯤ ꯄꯥꯎꯁꯤ ꯇꯥꯕꯗ ꯍꯌꯦꯡꯃꯛ ꯏꯃꯧ ꯍꯥꯏꯕ ꯆꯠꯂꯨꯔꯒꯦ, ꯏꯃꯥ꯫" "ꯏꯃꯥ, ꯏꯃꯥꯒꯤ ꯅꯥꯕꯗꯣ ꯍꯥꯟꯅ ꯑꯝꯇ ꯐꯖꯅ ꯐꯍꯟꯈꯣ ꯀꯩꯗꯧꯒꯦ? ꯑꯗꯨꯝ ꯇꯞꯅ ꯇꯧꯕ ꯌꯥꯕꯁꯤꯗ꯫" ꯉꯁꯥꯏꯗꯒꯤ ꯃꯃꯥ ꯃꯆꯥꯅ ꯁꯥꯟꯅꯔꯤꯕ ꯋꯥꯔꯤꯗꯨ ꯐꯖꯕꯤ ꯂꯣꯟꯅ ꯂꯨꯝꯗꯨꯅ ꯇꯥꯔꯝꯃꯤ꯫ ꯐꯖꯕꯤ ꯂꯣꯌꯥꯒꯤ ꯈꯪꯅꯕ ꯂꯩ ꯇꯥꯕꯗ ꯀꯜꯂꯛꯄ ꯑꯃꯗꯤ ꯁꯥꯎꯅꯤꯡꯕꯅ ꯃꯁꯥꯗꯨ ꯂꯩꯇꯥꯐꯝ ꯈꯪꯂꯝꯗꯦ꯫ ꯁꯥꯎꯅ ꯐꯦꯠ ꯍꯥꯏꯗꯣꯛꯇꯨꯅ ꯃꯃꯥꯒꯤ ꯃꯅꯥꯛꯇ ꯂꯥꯛꯇꯨꯅ ꯄꯥꯎ ꯑꯗꯨ ꯇꯝꯃꯤ꯫ "ꯊꯪꯅꯕ ꯈꯨꯜꯗꯒꯤ ꯃꯥꯒꯤ ꯈꯪꯅꯕ ꯂꯩꯌꯦꯕ꯫ ꯑꯗꯨꯗꯤ ꯀꯔꯝꯍꯥꯏꯅ ꯇꯧꯅꯤ ꯇꯧꯔꯤꯁꯤꯗꯤ? ꯑꯗꯨꯅꯤ ꯏꯃꯥ, ꯑꯩ ꯈꯣꯏꯗꯧꯁꯦ ꯑꯣꯟꯊꯣꯛꯅ ꯁꯥꯎꯅꯤꯡꯈ꯭ꯔꯦ꯫ ꯅꯍꯥꯟꯗꯒꯤ ꯑꯩꯅ ꯁꯥꯒꯠꯆꯔꯨꯕ ꯃꯪꯂꯥꯟ ꯑꯁꯦ ꯂꯦꯝꯅ ꯃꯥꯡꯂꯗ꯭ꯔꯥ ꯍꯥꯏꯕ?" "ꯑꯦ, ꯀꯩꯁꯨ ꯈꯜꯂꯨꯅꯨ ꯏꯆꯥꯁꯤꯗꯤ꯫ ꯏꯃꯥ ꯂꯩꯔꯤꯁꯤꯗꯤ, ꯏꯃꯥ ꯇꯧꯒꯦ, ꯏꯃꯥ ꯇꯧꯒꯦ꯫" ꯑꯁꯤ ꯍꯥꯏꯗꯨꯅ ꯃꯃꯥ ꯃꯆꯥ ꯑꯅꯤꯗꯨ ꯐꯠꯇꯕ ꯋꯥ ꯀꯌꯥ ꯑꯃ ꯇꯥꯟꯅꯔꯝꯃꯤ꯫ ꯂꯣꯌꯥꯁꯨ ꯍꯥꯟꯅꯒꯤ ꯃꯇꯧꯒꯨꯝ ꯅꯨꯡꯁꯤꯔꯩꯒꯤ ꯈꯨꯜꯗ ꯅꯨꯡꯁꯤꯔꯩꯕꯨ ꯎꯅꯕ ꯆꯠꯂꯝꯃꯤ꯫ ꯅꯨꯡꯊꯤꯜꯒꯤ ꯃꯇꯝꯅꯤ꯫ ꯂꯣꯌꯥ ꯃꯐꯤ ꯃꯔꯣꯜ ꯑꯍꯟꯕ ꯁꯦꯠꯇꯨꯅ ꯃꯁꯥ ꯌꯥꯝ ꯅꯥꯟꯅ ꯂꯣꯏꯁꯤꯜꯂꯤ꯫ ꯐꯖꯕꯤ ꯂꯣꯌꯥꯅ ꯇꯧꯔꯤꯕꯗꯨ ꯉꯁꯥꯏꯗꯒꯤ ꯇꯨꯃꯤꯟ ꯌꯦꯡꯂꯤꯕꯅꯤ, ꯀꯩꯁꯨ ꯈꯟꯗꯕ ꯁꯥꯔꯒ꯫ "ꯏꯕꯨꯡ, ꯀꯥꯏ ꯆꯠꯇꯣꯏꯅꯣ? ꯃꯁꯥꯒ ꯌꯥꯝ ꯅꯥꯟꯅ ꯂꯣꯏꯁꯤꯜꯂꯤꯗ꯫" "ꯇꯁꯦꯡꯅ ꯃꯁꯥ ꯅꯥꯟꯕ꯭ꯔꯅꯦ ꯑꯩꯕꯣ?" "ꯌꯥꯝ ꯅꯥꯜꯂꯦ꯫ ꯑꯗꯣ ꯃꯤꯅ ꯍꯪꯕꯗꯤ ꯈꯨꯝꯗꯦ, ꯀꯥꯏ ꯆꯠꯇꯣꯏꯅꯣ ꯍꯥꯏꯔꯒ꯫" "ꯑꯣꯍꯣ, ꯑꯩꯁꯦ ꯅꯅꯝꯃ ꯎꯅꯕ ꯆꯠꯂꯨꯒꯦ ꯇꯧꯕꯅꯦ, ꯊꯪꯅꯕ ꯈꯨꯜ ꯐꯥꯎꯗ꯫" ꯋꯥꯗꯨ ꯇꯥꯕꯗ ꯐꯖꯕꯤ ꯏ ꯀꯥꯕꯅ ꯂꯣꯏꯔꯝꯃꯤ, ꯑꯗꯨꯕꯨ ꯀꯔꯤꯃꯠꯇ ꯇꯧꯗꯕ ꯁꯥꯗꯨꯅ, "ꯀꯨꯏꯔꯔꯣꯏ ꯈꯪꯉꯅꯤ꯫ ꯑꯗꯣ ꯑꯩꯁꯨ ꯆꯠꯂꯨꯈꯤꯒꯦꯀꯣ꯫" ꯑꯁꯤ ꯍꯥꯏꯗꯨꯅ ꯂꯣꯌꯥ ꯊꯣꯛꯈ꯭ꯔꯦ꯫ ꯊꯣꯛꯈ꯭ꯔꯤꯕ ꯂꯣꯌꯥꯕꯨ ꯆꯥꯛꯅ ꯌꯦꯡꯗꯨꯅ ꯂꯩꯍꯧꯏ꯫ ꯐꯖꯕꯤ ꯃꯃꯥꯒꯤ ꯃꯅꯥꯛꯇ ꯄ꯭ꯔꯞ ꯄ꯭ꯔꯞ ꯂꯥꯛꯇꯨꯅ, "ꯏꯃꯥ, ꯊꯣꯛꯈ꯭ꯔꯦ꯫ ꯍꯧꯖꯤꯛꯇ ꯊꯣꯛꯈꯤꯕꯗ ꯉꯥꯏꯔꯤꯕꯅꯤ꯫" "ꯍꯥ? ꯊꯣꯛꯈ꯭ꯔꯦꯕ? ꯑꯗꯨꯗꯤ ꯏꯃꯥꯁꯨ ꯆꯠꯂꯒꯦ꯫ ꯅꯪ ꯐꯖꯅ ꯂꯩꯔꯝꯃꯣ꯫ ꯍꯩ, ꯑꯗꯨꯒꯅꯦ, ꯅꯃꯥꯕꯣꯛꯅ ꯍꯪꯂꯛꯂꯕꯗꯤ ꯅꯪꯅ ꯐꯅꯕ ꯑꯗꯨꯝ ꯈꯨꯝꯍꯧꯔꯣ꯫ ꯏꯃꯥ ꯆꯠꯂꯦꯀꯣ, ꯏꯃꯥ ꯆꯠꯂꯦ, ꯆꯠꯂꯦ꯫" ꯑꯁꯪꯕꯤ ꯂꯣꯌꯥꯒꯤ ꯃꯇꯨꯡ ꯇꯨꯃꯤꯟꯅ ꯏꯟꯅꯔꯛꯇꯨꯅ ꯅꯨꯡꯁꯤꯔꯩꯕꯨ ꯃꯁꯛ ꯈꯪꯗꯣꯛꯂꯝꯃꯤ꯫ ꯃꯁꯛ ꯈꯪꯗꯣꯛꯄꯗ ꯅꯠꯇꯅ ꯅꯨꯡꯁꯤꯔꯩꯒꯤ ꯌꯨꯝꯁꯨ ꯈꯪꯂꯕꯗ, "ꯁꯤ ꯑꯣꯏꯔꯗꯤ ꯌꯥꯔꯦꯗꯅ, ꯅꯪꯒꯨꯝꯕ ꯑꯃꯅꯁꯨ ꯑꯩꯒꯤ ꯏꯆꯥꯗ ꯑꯌꯦꯠꯄ ꯄꯤꯕ ꯌꯥꯕ꯭ꯔꯥ? ꯈꯪꯅꯤ ꯑꯗꯨꯕꯨꯗꯤ, ꯑꯁꯪꯕꯤ ꯀꯅꯥꯅꯣ ꯈꯪꯍꯟꯕ ꯇꯥꯔꯦꯗꯅ꯫" ꯅꯣꯡ ꯅꯤꯅꯤ ꯑꯃꯁꯨ ꯍꯧꯈꯤ꯫ ꯅꯣꯡꯃ ꯏꯊꯥ ꯊꯥꯖꯗꯅ ꯐꯖꯕꯤ ꯑꯃꯗꯤ ꯑꯁꯪꯕꯤꯗꯨ ꯅꯨꯡꯁꯤꯔꯩꯍꯣꯏꯒꯤ ꯁꯨꯃꯥꯡ ꯑꯗꯨꯗ ꯂꯦꯞꯂꯔꯦ꯫ "ꯃꯤ ꯂꯩꯕ꯭ꯔꯣ? ꯌꯨꯝꯁꯤꯕꯨ ꯃꯤ ꯂꯩꯕ꯭ꯔꯣ? ꯃꯤ ꯂꯩꯕ꯭ꯔꯣ?" ꯅꯨꯡꯁꯤꯔꯩ ꯊꯣꯛꯂꯛꯇꯨꯅ, "ꯀꯅꯥ ꯑꯣꯏꯔꯕꯅꯣ? ꯅꯨꯡꯁꯤꯔꯩ ꯍꯣꯏꯒꯤ ꯌꯨꯝꯁꯤꯕꯨ?" "ꯃꯥꯅꯤ, ꯆꯨꯝꯃꯤ꯫ ꯑꯗꯨꯗꯤ ꯁꯣꯝ ꯅꯨꯡꯁꯤꯔꯩ?" "ꯃꯥꯅꯤ, ꯑꯩ ꯏꯁꯥꯃꯛꯅꯤ꯫" "ꯑꯣ, ꯁꯣꯝꯒ ꯊꯦꯡꯅꯖꯕ ꯌꯥꯝ ꯅꯨꯡꯉꯥꯏꯔꯦ ꯇꯧꯔꯤꯁꯦ꯫ ꯑꯩ ꯁꯣꯝꯒ ꯋꯥ ꯑꯔꯨꯕ ꯑꯝꯇ ꯁꯥꯟꯅꯒꯦ ꯍꯥꯏꯗꯨꯅ ꯂꯥꯛꯂꯤꯕꯅꯤ꯫ ꯑꯣ, ꯀꯥꯈꯠꯄꯤꯔꯛꯑꯣ ꯁꯣꯝꯗ ꯐꯤꯗꯥꯁꯤꯗ꯫ ꯑꯗꯣ ꯑꯩꯒ ꯀꯔꯤ ꯃꯇꯥꯡꯒꯤ ꯑꯣꯏꯔꯕꯅꯣ?" ꯑꯁꯪꯕꯤꯅ, "ꯌꯥꯔꯅꯤ ꯐꯝꯗ꯭ꯔꯕꯁꯨ ꯕꯦꯝꯃ, ꯁꯨꯝꯗꯧꯕꯅꯤ꯫ ꯏꯕꯦꯝꯃꯅ ꯍꯧꯖꯤꯛ ꯍꯧꯖꯤꯛ ꯊꯪꯅꯕ ꯈꯨꯜꯗꯒꯤ ꯂꯣꯌꯥ ꯀꯧꯕ ꯅꯨꯄꯥ ꯑꯃ ꯈꯪꯅꯔꯤꯕꯗꯣ, ꯃꯥꯗꯣ ꯑꯩꯒꯤ ꯏꯆꯥꯅꯨꯄꯤꯁꯤꯒ ꯍꯟꯖꯟ ꯍꯟꯖꯟ ꯆꯦꯜꯂꯨꯔꯕ ꯅꯨꯄꯥꯅꯤ꯫ ꯂꯨꯍꯣꯡꯗꯧꯕꯒꯤ ꯃꯇꯝ ꯂꯦꯞꯅꯗꯅ ꯂꯩꯔꯦ꯫ ꯑꯗ ꯍꯧꯖꯤꯛꯁꯦ ꯅꯨꯄꯥꯗꯨꯅ ꯅꯨꯄꯤ ꯀꯣꯏꯔꯦ ꯄꯥꯎ ꯇꯥꯕꯗꯒꯤ ꯅꯨꯄꯤꯗꯨ ꯊꯤꯔꯒ ꯏꯕꯦꯝꯃꯒꯤ ꯃꯅꯥꯛꯇ ꯋꯥꯐꯝꯁꯦ ꯈꯪꯍꯟꯒꯦ ꯍꯥꯏꯗꯨꯅ ꯂꯥꯛꯂꯤꯕꯅꯤ꯫" ꯅꯨꯡꯁꯤꯔꯩꯗꯤ ꯇꯁꯦꯡꯅ ꯋꯥꯐꯝꯁꯤ ꯇꯥꯔꯨꯕꯗ ꯑꯉꯛꯄ ꯍꯥꯏꯕꯗꯨ ꯑꯣꯏꯔꯦ꯫ ꯊꯥꯖꯕꯁꯨ ꯉꯝꯗꯦ ꯂꯣꯌꯥꯅ ꯑꯁꯨꯝꯅ ꯇꯧꯔꯝꯅꯤ ꯍꯥꯏꯕꯗ꯫ "ꯍꯥ? ꯇꯥ ꯂꯣꯌꯥꯕꯨ ꯅꯨꯄꯤ ꯆꯦꯜꯂꯨꯔꯦ ꯍꯥꯏꯕ? ꯀꯩꯅꯣ ꯍꯥꯏꯁꯤꯕꯣ?" ꯐꯖꯕꯤꯅ, "ꯑꯁꯦꯡꯕꯅꯤ, ꯑꯃꯨꯔꯛꯇ ꯅꯠꯇꯦ, ꯑꯩꯒ ꯃꯁꯤꯡ ꯈꯪꯅ ꯆꯦꯜꯂꯨꯔꯕ ꯅꯨꯄꯥꯅꯤ ꯃꯥꯗꯣ꯫ ꯃꯥꯒꯤ ꯃꯍꯩ ꯇꯝꯕ ꯂꯣꯏꯔꯒ ꯏꯕꯥꯅꯤ ꯂꯨꯍꯣꯡꯅꯤ ꯍꯥꯏꯗꯅ ꯑꯍꯜ ꯂꯃꯟꯁꯤꯡꯅ ꯍꯥꯏꯅꯗꯨꯅ ꯂꯩꯔꯕꯅꯤ꯫ ꯑꯗ ꯁꯣꯝꯒ ꯈꯪꯅꯩ ꯄꯥꯎ ꯇꯥꯕꯗꯒꯤ ꯑꯁꯦꯡꯕꯁꯦ ꯍꯥꯏꯔꯒꯦ ꯍꯥꯏꯗꯨꯅ ꯑꯩ ꯍꯦꯛꯇ ꯂꯥꯛꯆꯔꯕꯅꯤ꯫ ꯁꯣꯝ ꯂꯥꯟꯅꯗꯤ ꯈꯟꯕꯤꯅꯨ꯫" ꯉꯁꯥꯏꯗꯒꯤ ꯃꯄꯥꯟꯗ ꯁꯥꯟꯅꯔꯤꯕ ꯋꯥꯔꯤꯗꯨ ꯅꯨꯡꯁꯤꯔꯩꯒꯤ ꯃꯃꯥ ꯂꯩꯃꯁꯨ ꯂꯣꯏꯅ ꯇꯥꯔꯤꯕꯅꯤ꯫ "ꯑꯣ, ꯁꯣꯝꯅ ꯂꯥꯛꯂꯒ ꯑꯁꯦꯡꯕꯁꯦ ꯈꯪꯍꯟꯕꯤꯕꯒꯤꯗꯃꯛ ꯁꯣꯝꯕꯨ ꯊꯥꯒꯠꯆꯔꯤ꯫ ꯑꯩ ꯇꯁꯦꯡꯅ ꯇꯥ ꯂꯣꯌꯥꯒꯤ ꯃꯔꯝꯗ ꯈꯪꯍꯧꯗꯕꯅꯤ꯫" "ꯑꯗꯨꯅꯤ ꯏꯕꯦꯝ, ꯋꯥꯐꯝꯁꯦ ꯈꯪꯂꯕꯅꯤꯅ ꯏꯕꯦꯝꯃꯅ ꯈꯣꯡꯐꯝꯗꯣ ꯍꯟꯗꯣꯛꯄꯤꯌꯨ꯫ ꯅꯨꯃꯤꯠ ꯈꯨꯗꯤꯡꯒꯤ ꯑꯩꯒꯤ ꯏꯆꯥꯅ ꯀꯞꯄꯁꯦ ꯑꯩ ꯃꯃꯥ ꯑꯃ ꯑꯣꯏꯅ ꯌꯦꯡꯕ ꯉꯝꯗꯦ꯫" ꯂꯩꯃꯅ, "ꯏꯅꯥꯎ ꯍꯥꯏꯒꯗ꯭ꯔꯥ, ꯇꯧꯔꯤꯁꯦ ꯁꯨꯝꯗꯧꯕꯅꯤ꯫ ꯍꯧꯖꯤꯛꯇꯤ ꯀꯔꯤꯁꯨ ꯋꯥꯕꯤꯔꯨꯔꯅꯨ꯫ ꯑꯩꯒꯤ ꯏꯆꯥꯅ ꯈꯪꯗꯗꯅ ꯊꯥꯡꯖꯤꯜꯂꯨꯔꯤꯕ ꯈꯣꯡꯊꯥꯡꯁꯦ ꯃꯃꯥ ꯑꯩꯅ ꯍꯟꯗꯣꯛꯍꯟꯒꯦ꯫ ꯅꯣꯏꯒꯤ ꯂꯨꯍꯣꯡꯕꯗ ꯑꯌꯦꯠ ꯑꯄꯟ ꯀꯔꯤꯁꯨ ꯊꯣꯛꯍꯜꯂꯣꯏ꯫ ꯑꯩꯒꯤ ꯏꯆꯥꯅ ꯃꯔꯝ ꯑꯣꯏꯗꯨꯅ ꯀꯔꯤ ꯑꯃꯠꯇ ꯆꯤꯡꯅꯅꯨ ꯏꯅꯥꯎꯁꯤꯗꯤ꯫" "ꯍꯣꯏ, ꯌꯥꯝ ꯅꯨꯡꯉꯥꯏꯖꯔꯦ꯫ ꯑꯗꯨꯗꯤ ꯑꯩꯈꯣꯏ ꯑꯃꯨꯛ ꯌꯧꯖꯈ꯭ꯔꯒꯦ꯫" ꯑꯁꯤ ꯍꯥꯏꯗꯨꯅ ꯃꯃꯥ ꯃꯆꯥꯗꯨ ꯆꯠꯈ꯭ꯔꯦ꯫ ꯂꯩꯃ ꯃꯆꯥꯅꯨꯄꯤꯗꯨ ꯑꯣꯟꯁꯤꯟꯗꯨꯅ, "ꯏꯃꯥꯒꯤ ꯏꯕꯦꯝꯃ, ꯅꯪꯕꯨ ꯍꯟꯅ ꯇꯨꯅꯁꯨ ꯈꯔ ꯌꯦꯡꯕ ꯀꯩꯗꯧꯒꯦ? ꯅꯃꯤꯠ ꯅꯃꯥꯏ ꯑꯗꯨꯛ ꯊꯛꯂꯤꯕꯗꯨꯕꯨ ꯀꯔꯤꯒꯤꯅꯣ? ꯃꯤꯅ ꯈꯖꯤꯛꯇꯗ ꯏꯊꯛꯇ ꯋꯥ ꯉꯥꯡꯍꯜꯂꯤ ꯇꯧꯔꯤꯁꯦ꯫ ꯐꯔꯦ, ꯍꯧꯈ꯭ꯔꯕꯗꯤ ꯍꯧꯈ꯭ꯔꯦ꯫ ꯉꯁꯤꯗꯒꯤ ꯅꯪ ꯅꯨꯄꯥꯗꯨꯒꯤ ꯋꯥꯈꯜ ꯊꯥꯗꯣꯛꯀꯗꯕꯅꯤ꯫ ꯃꯇꯨꯡ ꯃꯅꯥꯎ ꯅꯨꯄꯥꯗꯨꯒ ꯑꯃꯨꯛ ꯍꯟꯅ ꯎꯅꯕꯁꯨ ꯌꯥꯔꯣꯏ꯫" ꯇꯁꯦꯡꯅ ꯅꯨꯡꯁꯤꯔꯩ ꯃꯥꯗꯤ ꯐꯖꯕꯤꯒꯤ ꯃꯃꯥ ꯃꯆꯥꯅ ꯍꯥꯏꯔꯤꯕꯗꯨ ꯊꯥꯖꯔꯗꯨꯅ ꯃꯊꯃꯣꯏꯗꯨ ꯃꯆꯦꯠ ꯇꯥꯅ ꯀꯥꯏꯕ ꯍꯥꯏꯕꯗꯨ ꯑꯣꯏꯔꯝꯃꯤ꯫ ꯑꯁꯨꯛ ꯊꯥꯖꯅ ꯅꯨꯡꯁꯤꯅ ꯈꯟꯖꯔꯨꯔꯒ ꯍꯥꯏꯅ ꯅꯨꯃꯤꯠ ꯑꯁꯤꯗꯒꯤ ꯃꯇꯝ ꯆꯨꯞꯄ ꯀꯞꯇꯨꯅꯇ ꯂꯩꯔꯝꯃꯤ꯫ ꯂꯣꯌꯥꯗꯤ ꯀꯔꯤꯁꯨ ꯈꯪꯗꯕꯅꯤꯅ ꯅꯨꯡꯁꯤꯔꯩꯕꯨ ꯍꯥꯟꯅꯒꯨꯝ ꯎꯅꯕ ꯍꯦꯛ ꯍꯦꯛ ꯂꯥꯛꯏ꯫ ꯑꯗꯨꯕꯨ ꯍꯟꯗꯛ ꯃꯔꯛꯇꯤ ꯅꯨꯡꯁꯤꯔꯩ ꯊꯣꯛꯂꯛꯈꯤꯗ꯭ꯔꯦ꯫ ꯐꯅ ꯑꯉꯥꯡ ꯊꯥꯗꯨꯅ ꯀꯧꯊꯣꯛꯍꯜꯂꯕꯁꯨ ꯅꯨꯡꯁꯤꯔꯩ ꯃꯥꯗꯤ ꯊꯣꯛꯂꯛꯈꯤꯗ꯭ꯔꯦ꯫ ꯅꯨꯡꯁꯤꯔꯩ ꯃꯥꯅꯁꯨ ꯋꯥꯍꯩ ꯑꯃ ꯐꯥꯎꯕ ꯍꯥꯏꯔꯛꯇꯕꯅ ꯂꯣꯌꯥꯁꯨ ꯅꯨꯡꯁꯤꯔꯩꯕꯨ ꯀꯩꯗꯧꯕ ꯌꯥꯎꯔꯕꯅꯣ ꯍꯥꯏꯅ ꯈꯜꯂꯝꯃꯤ꯫ ꯑꯁꯨꯝꯅ ꯇꯧꯔꯤꯕꯁꯤ ꯅꯨꯃꯤꯠ ꯅꯤꯅꯤꯃꯨꯛ ꯍꯧꯖꯤꯟꯈ꯭ꯔꯦ꯫ ꯉꯁꯤꯁꯨ ꯂꯣꯌꯥ ꯃꯇꯥꯎ ꯊꯣꯏꯕꯒ ꯂꯥꯛꯇꯨꯅ ꯅꯨꯡꯁꯤꯔꯩ ꯃꯥꯕꯨ ꯊꯣꯛꯂꯛꯄ ꯉꯥꯏꯔꯤ꯫ ꯏꯇꯥꯎ, ꯉꯁꯤꯁꯨ ꯊꯣꯛꯂꯛꯇꯧ ꯃꯥꯟꯗ꯭ꯔꯦ꯫ ꯀꯌꯥꯝꯗꯤ ꯀꯨꯏꯔꯦ ꯑꯩꯈꯣꯏꯅ ꯃꯥ ꯉꯥꯏꯔꯤꯁꯦ? ꯊꯣꯛꯂꯛꯀꯦ ꯍꯥꯏꯔꯗꯤ ꯉꯁꯥꯏ ꯊꯣꯛꯂꯛꯄ ꯌꯥꯔꯦꯅ ꯀꯩ? ꯀꯩꯅꯣ ꯃꯥꯅ ꯈꯜꯂꯤꯁꯤꯕꯣ? ꯁꯦꯝꯃꯥꯏ ꯋꯥꯍꯩ ꯑꯝꯇꯁꯨ ꯍꯥꯏꯔꯧꯗꯅ꯫ ꯍꯔꯥꯎ ꯍꯔꯥꯎ ꯂꯣꯏꯅꯔꯝꯃꯒ ꯀꯩꯁꯨ ꯍꯥꯏꯔꯛꯇꯕꯤ ꯇꯨꯃꯤꯟ ꯍꯦꯛꯇ ꯂꯩꯁꯤꯟꯈꯤ ꯍꯥꯏꯕꯅꯤꯗ꯫ ꯏꯇꯥꯎ, ꯃꯥꯏꯁꯤꯕꯨ ꯅꯨꯄꯥ ꯑꯇꯣꯞꯄꯒ ꯀꯣꯏꯈ꯭ꯔꯖꯥꯠꯂꯣ? ꯑꯩꯗꯤ ꯀꯣꯏꯔꯝꯗꯧꯁꯨ ꯃꯥꯟꯁꯤꯜꯂꯦꯕꯣ ꯃꯥꯏ ꯃꯑꯣꯡꯁꯦ꯫ ꯑꯁ, ꯅꯪꯅ ꯃꯔꯣꯜ ꯑꯃ ꯈꯣꯏꯗꯧꯅ ꯈꯔ ꯁꯥꯎꯒꯠꯂꯤꯉꯩꯁꯤꯗ ꯋꯥꯊꯤꯗꯨ ꯈꯤꯠ ꯉꯥꯡꯉ꯫ ꯅꯪ ꯈꯣꯏꯗꯧ ꯁꯥꯎꯒꯠꯄ ꯂꯥꯏꯔꯤ, ꯑꯁꯨꯝꯅ ꯇꯧꯕꯕꯨ ꯀꯅꯥꯅ ꯍꯧꯅꯒꯦ? ꯅꯨꯡꯁꯤꯅꯔꯝꯃꯒ ꯀꯔꯤꯁꯨ ꯍꯥꯏꯗꯕꯤ ꯇꯨꯃꯤꯟ ꯍꯦꯛꯇ ꯂꯩꯁꯤꯟꯈꯤꯕꯁꯤꯕꯣ? ꯂꯣꯌꯥ ꯉꯥꯏꯕ ꯌꯥꯕ ꯉꯥꯏꯔꯕꯗ ꯅꯨꯡꯁꯤꯔꯩ ꯃꯥꯅ ꯊꯣꯛꯂꯛꯇꯕꯗꯒꯤ ꯃꯌꯨꯝꯗ ꯍꯟꯈ꯭ꯔꯦ꯫ ꯁꯣꯝꯗ ꯂꯣꯌꯥꯁꯨ ꯇꯧꯐꯝ ꯆꯥꯐꯝ ꯈꯪꯂꯝꯗꯦ꯫ ꯃꯁꯤ ꯃꯁꯤ ꯎꯪꯗꯨꯅ ꯂꯩꯔꯝꯃꯤ꯫ ꯅꯣꯡꯃ ꯅꯣꯡꯃꯒꯤ ꯅꯨꯡꯁꯤꯔꯩꯕꯨ ꯋꯥꯔꯧꯕꯁꯨ ꯁꯨꯝ ꯁꯨꯝ ꯍꯦꯜꯂꯛꯏ꯫ ꯃꯆꯥꯅ ꯇꯧꯐꯝ ꯆꯥꯐꯝ ꯈꯪꯗ ꯂꯩꯔꯤꯕ ꯃꯑꯣꯡꯗꯨ ꯎꯕꯗ ꯇꯥꯊꯣꯠꯁꯨ ꯀꯔꯤꯅꯣ ꯍꯥꯏꯅ ꯈꯜꯂꯝꯃꯤ꯫ ꯁꯣꯝꯗꯅ ꯅꯨꯡꯁꯤꯔꯩ ꯑꯌꯥꯝꯕ ꯃꯇꯝꯗ ꯀꯞꯇꯨꯅꯇ ꯂꯩꯔꯝꯃꯤ꯫ ꯏꯃꯥꯒꯤ ꯏꯕꯦꯝꯃ, ꯅꯪꯕꯨ ꯀꯞꯄꯅꯨ ꯀꯩꯗꯧꯒꯦ? ꯅꯪꯒꯤ ꯅꯇꯧꯁꯦ ꯏꯃꯥ ꯌꯦꯡꯕ ꯉꯝꯗ꯭ꯔꯦ ꯍꯥꯏ ꯋꯥꯅꯤ꯫ ꯁꯦ, ꯑꯗꯨꯒꯤ ꯁꯔꯨꯛ ꯆꯥꯛ ꯊꯨꯝ ꯈꯔ ꯆꯥꯔꯨꯁꯤ ꯂꯥꯛꯑꯣ꯫ ꯏꯃꯥ, ꯑꯩ ꯆꯠꯅꯤꯡꯗꯦ꯫ ꯍꯣꯔꯦꯟ ꯀꯣꯟꯅ ꯑꯗꯨꯝ ꯆꯥꯔꯒꯦ꯫ ꯅꯪꯒꯤ ꯀꯣꯟꯅꯗꯨ ꯌꯥꯔꯔꯣꯏꯅꯦ꯫ ꯅꯪꯅ ꯑꯗꯨꯝꯅ ꯇꯧꯔꯒ ꯆꯔꯥ ꯍꯦꯜꯂꯤꯕꯁꯤ ꯀꯌꯥꯝꯗꯤ ꯀꯨꯏꯔꯦ? ꯂꯥꯛꯑꯣ, ꯏꯃꯥꯒꯤ ꯏꯕꯦꯝꯃ ꯅꯪꯕꯨ ꯆꯥꯛ ꯈꯔ ꯆꯥꯔꯨꯔꯁꯤ ꯂꯥꯛꯑꯣꯕ꯫ ꯑꯗꯨꯝꯅ ꯀꯞꯄꯒ ꯂꯩꯕꯗꯣ ꯏꯃꯥ ꯅꯨꯡꯉꯥꯏꯇꯦꯕ꯫ ꯏꯃꯥ, ꯑꯩ ꯃꯥꯕꯨ ꯇꯁꯦꯡꯅ ꯋꯥꯔꯧ꯫ ꯑꯗꯨꯕꯣꯕ, ꯍꯧꯈ꯭ꯔꯕꯗꯤ ꯍꯧꯈ꯭ꯔꯦꯗꯅ, ꯀꯔꯤ ꯎꯄꯥꯏ ꯂꯩ? ꯁꯣꯝꯗꯅ ꯐꯖꯕꯤꯒꯤ ꯃꯃꯥ ꯃꯆꯥ ꯑꯅꯤꯗꯨ ꯋꯥ ꯍꯥꯏꯅꯔꯤ꯫ ꯌꯦꯡꯉꯣꯏ, ꯍꯟꯗꯛꯇꯤ ꯏꯕꯨꯡꯉꯣ ꯂꯣꯌꯥꯁꯦ ꯅꯨꯄꯤꯗꯨꯒ ꯎꯅꯕꯁꯨ ꯆꯠꯈꯤꯗ꯭ꯔꯦ꯫ ꯃꯁꯤ ꯃꯁꯤ ꯅꯨꯃꯤꯠ ꯆꯨꯞꯄ ꯎꯪꯗꯨꯅ ꯂꯩꯕ ꯎꯏ꯫ ꯃꯥꯒꯤꯁꯦ ꯇꯁꯦꯡꯅ ꯅꯨꯄꯤꯗꯨꯒ ꯀꯥꯏꯅꯔꯕ ꯖꯥꯠꯂꯅꯦ? ꯀꯥꯏꯅꯔꯝꯗꯧ ꯃꯥꯜꯂꯤ ꯏꯃꯥ꯫ ꯑꯩꯈꯣꯏꯅ ꯍꯥꯏꯔꯝꯕꯗꯨꯒꯤ ꯅꯨꯄꯤꯗꯨꯅ ꯊꯥꯖꯗꯅ ꯃꯥꯗꯤ ꯇꯁꯦꯡꯅ ꯂꯥꯞꯊꯣꯛꯈ꯭ꯔ ꯃꯥꯜꯂꯦ꯫ ꯑꯗꯨꯅꯤ, ꯑꯗꯣ ꯅꯪꯅ ꯅꯛꯁꯜꯍꯧꯔꯒꯦ ꯍꯥꯏꯔꯕꯗꯤ ꯑꯁꯤꯒꯨꯝꯕ ꯃꯇꯝ ꯑꯁꯤꯗ ꯅꯛꯁꯜꯍꯧꯒꯗꯧꯕ, ꯈꯪꯂꯕ꯭ꯔꯥ ꯄꯪꯕꯤ? ꯑꯩꯁꯨ ꯐꯅ ꯀꯟꯅꯗꯤ ꯅꯛꯁꯤꯟꯅꯅꯕ ꯍꯣꯠꯅꯕꯅꯤ, ꯑꯗꯣ ꯃꯥꯒꯤ ꯃꯁꯥꯗ ꯀꯔꯤꯝꯇ ꯍꯦꯛ ꯆꯪꯗꯦꯃꯤ꯫ ꯑꯗꯨꯝꯅ ꯁꯨꯝ ꯂꯩꯕꯅꯗꯤ ꯌꯥꯔꯣꯏꯅꯦ ꯅꯪꯕꯣ꯫ ꯈꯔ ꯊꯨꯖꯜꯍꯧꯅꯦ꯫ ꯀꯅꯥꯅ ꯈꯪꯅꯤ, ꯅꯨꯄꯤꯗꯨ ꯀꯣꯛ ꯆꯦꯟꯁꯤꯜꯂꯛꯑꯣ, ꯅꯪ ꯀꯃꯥꯏꯅ ꯇꯧꯅꯤ? ꯍꯣꯏ ꯁꯤꯃ꯫ ꯐꯖꯕꯤ ꯂꯣꯌꯥꯒꯤ ꯃꯅꯥꯛ ꯅꯛꯅꯅꯕꯗꯤ ꯌꯥꯝ ꯀꯟꯅ ꯍꯣꯠꯅꯩ꯫ ꯑꯗꯨꯕꯨ ꯂꯣꯌꯥꯗꯤ ꯀꯅꯥꯁꯨ ꯍꯟꯅ ꯐꯥꯎꯕ ꯌꯦꯡꯂꯛꯈꯤꯗ꯭ꯔꯦ꯫ ꯉꯁꯤꯗꯤ ꯂꯣꯌꯥꯗꯨ ꯌꯨ ꯇꯞ ꯇꯥꯅ ꯉꯥꯎꯔꯒ ꯃꯌꯨꯝꯗ ꯍꯟꯖꯤꯜꯂꯛꯂꯝꯃꯤ꯫ ꯃꯥ, ꯊꯣꯡ ꯍꯥꯡ꯫ ꯃꯥ ꯇꯥꯕ꯭ꯔꯣ? ꯅꯆꯥ ꯍꯜꯂꯛꯑꯦ, ꯊꯣꯡ ꯍꯥꯡꯉꯣ꯫ ꯏꯃꯥꯒꯤ ꯏꯕꯨꯡꯉꯣ, ꯃꯅꯝꯁꯤꯗꯤ꯫ ꯀꯩꯅꯣ, ꯅꯪꯕꯨ ꯌꯨꯒ ꯊꯛꯂꯕ꯭ꯔꯣ? ꯍꯩꯃꯥ, ꯇꯨꯕ ꯇꯥꯔꯦꯅꯦ, ꯇꯞꯅ ꯇꯧꯁꯤ꯫ ꯇꯨꯔꯣꯏ, ꯇꯨꯔꯣꯏ꯫ ꯑꯩ ꯀꯩꯝꯇ ꯇꯧꯔꯣꯏ, ꯏꯃꯥ, ꯄꯥꯈꯠꯀꯅꯨ꯫ ꯀꯩꯅꯣ ꯅꯪꯅ ꯉꯁꯤ ꯇꯧꯔꯛꯏꯁꯤꯕꯣ? ꯌꯨ ꯑꯃꯨꯛ ꯐꯥꯎ ꯊꯛꯇꯕ ꯅꯪꯅ ꯌꯨꯒ ꯊꯛꯂꯒ ꯍꯜꯂꯛꯂꯤꯕꯁꯤꯕꯣ? ꯏꯃꯥ, ꯉꯁꯤꯗꯤ ꯅꯆꯥ ꯌꯥꯝ ꯄꯦꯟꯗꯦ꯫ ꯇꯁꯦꯡꯅ ꯅꯆꯥ ꯌꯥꯝ ꯄꯦꯟꯗꯦ ꯍꯥꯏꯔꯤꯁꯤꯅꯤ꯫ ꯑꯗꯨꯕꯣꯕ, ꯀꯔꯤ ꯇꯧꯔꯒꯦ? ꯏꯆꯥꯒꯤ ꯄꯦꯟꯗꯕꯗꯣ ꯏꯃꯥꯗ ꯍꯥꯏꯌꯨꯁꯦ꯫ ꯂꯣꯌꯥ ꯅꯨꯄꯥ ꯅꯠꯇꯕꯒꯨꯝ ꯃꯄꯤ ꯇꯥꯅ ꯀꯞꯇꯨꯅ, ꯏꯃꯥ, ꯑꯩꯒꯤ ꯀꯔꯤ ꯏꯔꯥꯜ, ꯅꯆꯥꯒꯤ ꯀꯔꯤ ꯏꯔꯥꯜ? ꯑꯁꯨꯛ ꯀꯨꯏꯕꯁꯦ ꯑꯩꯉꯣꯟꯗ ꯋꯥꯍꯩ ꯑꯃꯠꯇ ꯍꯥꯏꯗꯅ ꯇꯨꯃꯤꯟꯅ ꯂꯩꯁꯤꯟꯈꯤꯕ꯫ ꯁꯦ, ꯀꯞꯀꯅꯨꯁꯦ꯫ ꯏꯆꯥꯅ ꯅꯨꯡꯉꯥꯏꯇ꯭ꯔꯤꯕꯗꯣ ꯏꯃꯥꯗ ꯍꯥꯏꯌꯨ꯫ ꯏꯃꯥꯕꯨ ꯋꯥꯈꯜ ꯑꯃꯨꯛꯇꯗꯤ ꯇꯥꯍꯜꯂꯨ ꯀꯩꯗꯧꯒꯦ? ꯑꯩ ꯃꯥꯕꯨꯗꯤ ꯇꯁꯦꯡꯅ ꯋꯥꯔꯧꯏ, ꯇꯁꯦꯡꯅ ꯋꯥꯔꯧꯏ ꯍꯥꯏꯔꯤꯕꯁꯤ꯫ ꯑꯁꯨꯛ ꯀꯨꯏꯕ ꯃꯇꯝꯁꯦ ꯑꯩꯉꯣꯟꯗ ꯋꯥꯍꯩ ꯑꯃ ꯐꯥꯎꯕ ꯍꯥꯏꯗꯅ ꯇꯨꯃꯤꯟꯅ ꯂꯩꯁꯤꯟꯈꯤꯕ ꯉꯝꯃꯦꯕ꯫ ꯃꯤꯅꯨꯡꯁꯤ ꯈꯪꯗꯕꯤꯅꯤ ꯃꯥꯗꯤ꯫ ꯇꯥꯊꯣꯠ ꯃꯆꯥꯒꯤ ꯃꯇꯧ ꯑꯗꯨ ꯌꯥꯝꯅ ꯅꯨꯡꯉꯥꯏꯔꯝꯗꯦ꯫ ꯃꯆꯥꯗ ꯋꯥ ꯍꯪꯂꯁꯨ ꯑꯣꯏꯔꯔꯣꯏ ꯈꯪꯂꯗꯨꯅ ꯅꯣꯡꯉꯥꯜꯂꯒ ꯊꯣꯏꯕꯗ ꯍꯪꯗꯨꯅ ꯑꯁꯦꯡꯕ ꯈꯪꯂꯕꯗ ꯇꯥꯊꯣꯠ ꯃꯆꯥꯒꯤ ꯃꯇꯧꯗꯨ ꯌꯦꯡꯕ ꯉꯝꯗ ꯅꯨꯡꯁꯤꯔꯩ ꯍꯣꯏꯗ ꯂꯥꯛꯂꯝꯃꯤ ꯁꯨꯃꯥꯡ ꯑꯗꯨꯗ ꯂꯦꯞꯇꯨꯅ꯫ "ꯌꯨꯝꯁꯤꯕꯨ ꯃꯤ ꯂꯩꯕ꯭ꯔꯣ? ꯌꯨꯝꯁꯤꯕꯨ ꯃꯤ ꯂꯩꯕ꯭ꯔꯣ?" "ꯀꯅꯥ? ꯀꯅꯥ ꯍꯪꯕꯅꯣ?" "ꯌꯨꯝꯁꯤ ꯏꯕꯦꯝꯃ ꯅꯨꯡꯁꯤꯔꯩ ꯍꯣꯏꯒꯤ ꯑꯣꯏꯔꯕ꯭ꯔꯥ?" "ꯍꯣꯏ, ꯃꯥꯅꯤ꯫ ꯅꯨꯡꯁꯤꯔꯩꯗꯣ ꯑꯩꯒꯤ ꯏꯆꯥꯅꯨꯄꯤꯅꯤ꯫ ꯑꯗꯣ ꯀꯔꯤ ꯃꯇꯥꯡꯒꯤ?" "ꯑꯣ, ꯑꯣꯟꯊꯣꯛꯅ ꯅꯨꯡꯉꯥꯏꯔꯦꯗ꯫ ꯑꯩꯒꯤꯁꯤ ꯋꯥꯔꯤ ꯑꯔꯨꯕ ꯑꯝꯇ ꯇꯥꯟꯅꯒꯦ ꯍꯥꯏꯗꯨꯅ ꯂꯥꯛꯆꯕꯅꯤ꯫ ꯑꯣ, ꯀꯥꯈꯠꯄꯤꯔꯣ ꯐꯤꯗꯥ ꯁꯣꯝꯗ ꯍꯦꯛꯇ꯫" "ꯍꯣꯏ, ꯍꯣꯏ, ꯌꯥꯅꯤ꯫ ꯑꯩꯒꯤꯁꯤ ꯀꯣꯏꯗꯕꯤ ꯍꯦꯛꯇ ꯍꯥꯏꯔꯒꯦꯀꯣ꯫ ꯁꯣꯝꯒꯤ ꯏꯆꯥꯅꯨꯄꯤꯁꯦ ꯑꯩꯒꯤ ꯏꯆꯥꯅꯨꯄꯥꯅ ꯌꯥꯝ ꯅꯨꯡꯁꯤꯔꯨꯔ ꯃꯥꯜꯂꯦ꯫ ꯑꯗ ꯍꯟꯗꯛꯁꯦ ꯃꯣꯏ ꯑꯉꯥꯡ ꯃꯁꯦꯜ ꯀꯔꯤ ꯅꯨꯡꯉꯥꯏꯅꯗꯕ ꯂꯩꯕꯅꯣ ꯈꯪꯗꯦ꯫ ꯏ ꯄꯥꯎ ꯑꯃ ꯐꯥꯎꯅꯗ꯭ꯔꯦ ꯍꯥꯏꯗꯅ ꯑꯩꯒꯤ ꯏꯆꯥꯅꯨꯄꯥꯗꯣ ꯃꯊ꯭ꯋꯥꯏ ꯌꯥꯝ ꯅꯨꯡꯉꯥꯏꯇꯅ ꯂꯩ꯫ ꯑꯗ ꯃꯃꯥ ꯑꯃ ꯑꯣꯏꯅ ꯀꯔꯤ ꯀꯝꯗꯧꯕ ꯍꯥꯏꯗꯅ ꯍꯦꯛꯇ ꯂꯥꯛꯂꯕꯅꯤ꯫ ꯂꯥꯟꯅꯗꯤ ꯈꯟꯕꯤꯅꯨ, ꯍꯦꯛꯇ ꯌꯨꯝꯗ ꯂꯥꯛꯑꯦ ꯍꯥꯏꯗꯅ꯫ ꯁꯣꯝꯒꯤ ꯏꯆꯥꯅꯨꯄꯥ ꯍꯥꯏꯁꯤꯕꯨ ꯏꯕꯨꯡꯉꯣ ꯂꯣꯌꯥꯕꯨꯔꯥ? ꯍꯣꯏ, ꯃꯥꯅꯤ꯫ ꯑꯩꯒꯤ ꯃꯊꯟꯇ ꯌꯥꯎꯖꯕ ꯏꯆꯥꯅꯨꯄꯥꯅꯤ꯫ ꯏꯆꯥꯒꯤ ꯃꯇꯧ ꯌꯦꯡꯕ ꯉꯝꯗꯗꯅ ꯃꯃꯥ ꯑꯩꯅ ꯑꯣꯏꯅ ꯀꯔꯤ ꯀꯝꯗꯧꯕ ꯍꯥꯏꯗꯅ ꯍꯦꯛꯇ ꯂꯥꯛꯆꯔꯕꯅꯤ꯫ ꯀꯔꯤꯅꯣ, ꯁꯣꯝꯒꯤ ꯏꯆꯥꯅꯨꯄꯥꯗꯤ ꯅꯨꯄꯤ ꯆꯦꯜꯂꯒ ꯂꯨꯍꯣꯡꯗꯧꯔꯦ ꯍꯥꯏꯅꯁꯨ ꯇꯥꯏ꯫ ꯂꯨꯍꯣꯡꯕ ꯀꯥꯏꯔꯕ꯭ꯔꯥ ꯍꯥꯏꯔꯤꯁꯤꯕꯣ? ꯀꯩꯅꯣ ꯍꯥꯏꯔꯤꯕꯁꯤꯕꯨ? ꯅꯨꯄꯤ ꯆꯦꯜꯂꯒ ꯂꯨꯍꯣꯡꯗꯧꯔꯦꯕ? ꯑꯩꯕꯨ ꯋꯥꯈꯜ ꯑꯃ꯫ ꯁꯨꯝꯗꯧꯕꯅꯤ, ꯅꯣꯡꯃ ꯁꯣꯝꯒꯤ ꯏꯆꯥꯅꯨꯄꯥꯗ ꯆꯦꯜꯂꯝꯕꯅꯤ ꯍꯥꯏꯗꯅ ꯅꯨꯄꯤ ꯑꯗꯨꯒ ꯃꯃꯥ ꯃꯆꯥ ꯌꯨꯝꯁꯤ ꯂꯥꯛꯂꯒ ꯑꯩꯒꯤ ꯏꯆꯥꯅꯨꯄꯤꯕꯨ ꯏꯕꯨꯡꯉꯣ ꯂꯣꯌꯥꯗꯒꯤ ꯂꯥꯞꯊꯣꯛꯑꯣ ꯍꯥꯏꯗꯅ ꯍꯥꯏꯔꯝꯕ꯫ ꯏꯆꯥꯅꯨꯄꯥꯅ ꯆꯦꯜꯂꯝꯕ ꯅꯨꯄꯤ ꯍꯥꯏꯕ? ꯀꯩꯅꯣ ꯍꯥꯏꯁꯤꯕꯣ? ꯑꯩꯒꯤ ꯏꯆꯥꯅꯨꯄꯥꯗꯤ ꯁꯍꯔꯗ ꯃꯍꯩ ꯇꯝꯂꯨꯔꯒ ꯍꯜꯂꯛꯄ ꯀꯨꯏꯗ꯭ꯔꯤ꯫ ꯑꯗꯒꯤ ꯅꯨꯄꯤ ꯆꯦꯟꯈꯤꯕꯁꯨ ꯂꯩꯇꯦ꯫ ꯏꯕꯦꯝꯃꯒꯤ ꯏꯆꯥꯅꯨꯄꯤꯒ ꯃꯥꯒ ꯅꯨꯡꯁꯤꯅꯖꯩ ꯍꯥꯏꯗꯅ ꯃꯃꯥ ꯑꯩꯉꯣꯟꯗꯁꯨ ꯇꯠꯇꯅ ꯍꯥꯏꯗꯅ ꯑꯩꯅꯁꯨ ꯏꯃꯧ ꯍꯥꯏꯕ ꯆꯠꯂꯗꯕꯅꯤ ꯍꯥꯏꯗꯅ ꯂꯩꯅꯔꯦ꯫ ꯑꯗꯨꯒ ꯍꯟꯗꯛ ꯃꯔꯛꯁꯦ ꯃꯣꯏ ꯃꯁꯦꯜ ꯁꯥꯎꯅꯕ꯭ꯔꯥ ꯀꯔꯤꯅꯣ, ꯑꯗꯨꯒꯤ ꯃꯇꯥꯡꯗ ꯀꯩꯗꯧꯕ ꯌꯥꯎꯔꯒꯦ ꯍꯥꯏꯗꯅ ꯍꯪꯕ ꯂꯥꯛꯄꯅꯤ꯫ ꯅꯨꯄꯤ ꯆꯦꯟꯗꯦ ꯍꯥꯏꯕ? ꯑꯗꯨꯗꯤ ꯅꯍꯥꯟ ꯑꯩꯈꯣꯏꯒꯤ ꯁꯤꯗ ꯂꯥꯛꯑꯝꯕ ꯃꯃꯥ ꯃꯆꯥꯗꯨꯅ ꯀꯅꯥ? ꯑꯩꯒꯤ ꯏꯆꯥꯒꯤ ꯃꯔꯝꯗ ꯑꯗꯨꯝꯅ ꯍꯥꯏꯔꯤꯕꯗꯨꯅ ꯀꯅꯥꯕꯨ ꯑꯣꯏꯔꯤꯕꯖꯥꯠꯅꯣ? ꯑꯗꯣ ꯏꯅꯥꯎ, ꯑꯗꯨꯒꯤ ꯋꯥꯗꯨꯅ ꯇꯣꯉꯥꯟꯅ ꯊꯝꯈ꯭ꯔꯒ, ꯇꯁꯦꯡꯅ ꯑꯩꯒꯤ ꯏꯆꯥꯅꯨꯄꯥꯗꯤ ꯄꯥꯈꯪꯅꯤ꯫ ꯑꯗꯒꯤ ꯃꯣꯏ ꯑꯉꯥꯡ ꯃꯁꯦꯜꯁꯨ ꯍꯥꯟꯅꯗꯒꯤ ꯈꯪꯅꯖꯕ, ꯑꯗꯨꯅ ꯏꯅꯥꯎꯅꯕꯨ ꯌꯥꯔꯗꯤ ꯑꯊꯨꯕ ꯃꯇꯝꯗ ꯏꯃꯧ ꯍꯥꯏꯕ ꯂꯥꯛꯂꯒꯦꯗꯣ꯫ ꯍꯥꯏꯔꯤꯁꯤꯕꯨ ꯏꯆꯦ, ꯑꯩꯕꯨ ꯀꯔꯤ ꯈꯨꯝꯗꯣꯏꯅꯣ ꯈꯪꯗ꯭ꯔꯦ ꯇꯧꯔꯤꯁꯦ꯫ ꯑꯩ ꯏꯆꯥꯅꯨꯄꯤꯒꯤ ꯃꯆꯤꯟꯗꯒꯤ ꯋꯥ ꯑꯃꯗꯤ ꯇꯥꯖꯈꯤꯒꯦ꯫ ꯍꯣꯏ, ꯍꯣꯏ, ꯑꯗꯣ ꯑꯗꯨꯒ ꯄꯥꯎꯗꯨ ꯍꯦꯛ ꯍꯥꯏꯔꯣ꯫ ꯑꯊꯨꯕ ꯃꯇꯝꯗ ꯑꯉꯥꯡ ꯑꯅꯤꯁꯦ ꯂꯨꯍꯣꯡꯕꯤꯅꯕ ꯇꯧꯔꯁꯤ ꯀꯥꯟꯅꯗꯦ, ꯑꯁꯨꯝꯅ ꯂꯩꯒꯗꯧꯕꯒꯤ ꯁꯔꯨꯛꯄꯨꯗꯤ꯫ ꯑꯁꯨꯝꯅ ꯍꯥꯏꯅꯔꯕꯗ ꯄꯥꯎꯗꯨ ꯃꯃꯥ ꯑꯅꯤꯗꯨꯅ ꯃꯆꯥ ꯃꯆꯥꯗ ꯇꯝꯂꯕꯗ ꯂꯥꯟꯅ ꯂꯧꯅꯔꯝꯕꯗꯨ ꯂꯧꯅꯈꯤꯗ꯭ꯔꯦ꯫ ꯂꯣꯌꯥ ꯑꯃꯗꯤ ꯅꯨꯡꯁꯤꯔꯩꯁꯨ ꯎꯅꯗꯨꯅ ꯋꯥ ꯆꯝꯊꯣꯛꯅꯔꯦ꯫ ꯀꯅꯥ ꯈꯪꯅꯤꯒꯦ ꯑꯩꯗꯤ? ꯑꯗꯨꯝꯅ ꯅꯨꯄꯤ ꯑꯅꯤꯗꯨꯅ ꯌꯨꯝꯗꯒ ꯂꯥꯛꯂꯒ ꯍꯥꯏꯔꯛꯑꯗꯤ ꯑꯁꯦꯡꯕ ꯑꯗꯨꯝ ꯃꯥꯟ ꯇꯥꯕ꯫ ꯑꯗꯨ ꯑꯣꯏꯔꯁꯨ ꯅꯪ ꯑꯩꯅ ꯊꯣꯛꯂꯛꯑꯣ, ꯋꯥꯔꯤ ꯁꯥꯟꯅꯁꯦ ꯍꯥꯏꯗꯅ ꯍꯟꯖꯤꯟ ꯍꯟꯖꯤꯟ ꯀꯧꯊꯣꯛꯄꯗꯨꯗ ꯊꯣꯛꯂꯛꯑꯝꯃꯗꯤ ꯑꯁꯨꯝꯅ ꯇꯧꯈꯤꯗ꯭ꯔꯣ? ꯑꯁꯨꯝꯅ ꯊꯣꯛꯈꯤꯗ꯭ꯔꯕ? ꯑꯁꯨꯝꯅ ꯑꯩ ꯋꯥꯔꯤꯁꯦ ꯋꯥꯔꯝꯃꯣꯏꯅꯦ꯫ ꯍꯣꯏꯁꯦ, ꯑꯩ ꯃꯇꯨꯡꯗꯗꯤ ꯃꯤꯅ ꯍꯥꯏꯕ ꯋꯥꯒ ꯑꯝꯇ ꯂꯧꯖꯔꯔꯣꯏ꯫ ꯃꯗꯣ ꯈꯪꯖꯤꯜꯂꯤꯕꯗꯨ ꯐꯩ꯫ ꯃꯤꯅ ꯍꯥꯏꯕ ꯋꯥ ꯂꯧꯕꯁꯦ ꯏꯃꯨꯡ ꯀꯥꯏ ꯍꯥꯏꯕꯁꯦ ꯀꯥꯎꯔꯅꯨ ꯅꯪ ꯉꯁꯤꯗꯒꯤ꯫" "ꯍꯣꯏ ꯕꯥ, ꯀꯥꯎꯔꯔꯣꯏ ꯕꯥ꯫" "ꯀꯥꯎꯔꯣꯏ ꯅꯪ꯫ ꯃꯁꯛꯁꯤꯒ ꯏꯅꯨꯡ ꯍꯦꯛ ꯅꯨꯡꯁꯤꯈꯩ꯫" ꯑꯁꯨꯝꯅ ꯍꯔꯥꯎ ꯍꯔꯥꯎ ꯅꯨꯃꯤꯠ ꯑꯗꯨꯁꯨ ꯍꯧꯈꯤ꯫ ꯃꯊꯪꯒꯤ ꯅꯨꯃꯤꯠꯅꯤ꯫ ꯐꯖꯕꯤꯅ, "ꯏꯃꯥ, ꯂꯩꯍꯥꯁꯤ ꯑꯩꯅ ꯑꯁꯨꯛ ꯀꯨꯏꯕ ꯃꯇꯝꯁꯦ ꯏꯪꯒꯤꯠ ꯏꯔꯥꯡ ꯇꯧꯔꯤꯁꯦ ꯀꯔꯤꯁꯨ ꯍꯦꯛ ꯈꯪꯗ꯭ꯔꯥ ꯈꯪꯗꯦ꯫" "ꯍꯣꯏ ꯃꯥ, ꯀꯔꯤꯝꯇ ꯍꯦꯛ ꯍꯥꯏꯔꯛꯇꯦ ꯍꯥꯏꯕꯅꯤ꯫ ꯅꯪꯕꯨ ꯅꯨꯄꯥ ꯐꯥꯕ ꯌꯥꯝ ꯍꯩꯗꯥꯏꯅꯦ? ꯑꯗꯣ ꯃꯉꯣꯟꯗꯗꯤ ꯏꯌꯥ ꯌꯥꯗ꯭ꯔꯕ꯭ꯔꯣ?" "ꯌꯥꯗ꯭ꯔꯤ ꯏꯃꯥ꯫ ꯇꯁꯦꯡꯅ ꯈꯪꯉꯤꯔꯥ ꯅꯠꯇ꯭ꯔꯒ ꯈꯪꯁꯤꯟꯅꯗ꯭ꯔꯤꯔꯥ ꯈꯪꯗꯦ꯫ ꯃꯥꯒꯤ ꯃꯑꯣꯡꯁꯦ ꯑꯩ ꯀꯣꯛꯀ ꯉꯥꯎꯏ꯫" "ꯑꯗꯨ ꯑꯣꯏꯔꯒꯅ ꯁꯨꯃꯥꯏꯅ ꯁꯨꯝ ꯃꯇꯝ ꯃꯥꯡꯍꯟꯒꯗꯕꯒꯤ ꯁꯔꯨꯛ ꯑꯃꯥꯏꯕꯤ ꯊꯔꯣ ꯍꯥꯏꯗꯅ ꯅꯨꯄꯥ ꯐꯥꯕꯤ ꯍꯩꯕꯤ ꯑꯃꯥꯏꯕꯤ ꯑꯃ ꯂꯩ, ꯑꯗꯨꯒ ꯇꯥꯟꯅꯔꯁꯤꯔꯣ?" "ꯇꯥꯟꯅꯔꯁꯤꯔꯣ ꯅꯠꯇꯦ, ꯈꯤꯇꯪ ꯊꯨꯅ ꯇꯥꯟꯅꯅꯕ ꯇꯧꯁꯤ ꯏꯃꯥ꯫ ꯃꯥ ꯑꯩꯒꯤ ꯅꯨꯄꯥ ꯑꯣꯏꯗꯕ ꯌꯥꯗꯕꯅꯤ꯫" "ꯍꯣꯏꯁꯦ, ꯑꯗꯨ ꯑꯣꯏꯔꯒ ꯍꯌꯦꯡꯃꯛ ꯏꯃꯥꯅ ꯆꯠꯇꯨꯅ ꯏꯆꯥꯒꯤ ꯅꯨꯄꯥ ꯐꯥꯅꯕ ꯊꯧꯔꯥꯡ ꯇꯧꯔꯒꯦ꯫ ꯀꯔꯤꯁꯨ ꯈꯜꯂꯨꯅꯨ ꯏꯆꯥꯁꯤꯗꯤ, ꯏꯃꯥ ꯂꯩꯔꯤꯕꯁꯤꯗꯤ ꯍꯧꯖꯤꯛꯇꯤ ꯏꯆꯥꯒꯤ ꯅꯤꯡꯕ ꯊꯨꯡꯉꯗꯧꯔꯤ꯫ ꯃꯥꯅ ꯈꯪꯅꯔꯝꯕ ꯅꯨꯄꯤꯗꯨꯁꯨ ꯏꯃꯥ ꯏꯆꯥ ꯆꯠꯇꯨꯅ ꯊꯨꯒꯥꯏꯔꯨꯔꯦ꯫ ꯏꯆꯥꯗ ꯀꯅꯥꯁꯨ ꯌꯦꯠꯄꯤꯅꯕ ꯂꯩꯇ꯭ꯔꯦ꯫ ꯑꯗꯒꯤ ꯏꯆꯥꯅ ꯌꯨꯝꯁꯤꯒꯤ ꯃꯧ ꯍꯥꯏꯗꯣ ꯑꯣꯏꯔꯅꯤ꯫ ꯑꯗꯨꯒ ꯑꯩꯅ ꯌꯨꯝꯁꯤꯒꯤ ꯃꯧ ꯍꯦꯛ ꯑꯣꯏꯕꯒ ꯃꯣꯏꯒꯤ ꯃꯃꯥꯁꯦ ꯇꯥꯟꯊꯣꯛꯈ꯭ꯔꯒ ꯏꯃꯥ ꯏꯆꯥꯅ ꯌꯨꯝꯁꯤꯗ ꯁꯦꯠꯅꯤꯡꯕ ꯆꯥꯅꯤꯡꯕ ꯏꯅꯤꯡꯇꯝꯅ ꯅꯨꯡꯉꯥꯏꯅ ꯂꯩꯕ ꯅꯠꯇ꯭ꯔ ꯏꯃꯥ?" "ꯍꯣꯏꯅꯦ꯫" ꯑꯁꯤ ꯍꯥꯏꯗꯨꯅ ꯑꯅꯤꯗꯨ ꯋꯥ ꯋꯥ ꯅꯣꯛꯏ꯫ ꯑꯗꯨꯕꯨ ꯉꯁꯥꯏꯗꯒꯤ ꯉꯥꯡꯅꯔꯤ ꯃꯌꯥꯝꯗꯨ ꯇꯥꯊꯣꯠ ꯇꯥꯗꯨꯅ ꯂꯩꯔꯝꯃꯤ꯫ ꯇꯥꯊꯣꯠ ꯁꯥꯎꯅ, "ꯀꯔꯤꯕ? ꯍꯧꯖꯤꯛꯀꯤꯗꯨ ꯀꯔꯤꯕ? ꯑꯃꯨꯛꯀ ꯍꯥꯏꯔꯛꯎꯅꯦ꯫" ꯑꯁꯪꯕꯤ ꯑꯃꯗꯤ ꯐꯖꯕꯤ ꯏꯈꯪ ꯈꯪꯅ, "ꯏꯆꯦ, ꯑꯣ, ꯅꯍꯥꯟꯈꯩ ꯅꯣꯏ ꯅꯃꯥ ꯅꯆꯥꯗꯤ ꯃꯅꯨꯡꯗ ꯑꯔꯣꯟꯕ ꯂꯤꯂꯥ ꯀꯌꯥ ꯑꯃ ꯁꯥꯟꯅꯔꯝꯂꯤꯕ ꯑꯣꯏꯔꯦ꯫ ꯈꯪꯕ꯭ꯔꯥ ꯅꯣꯏ ꯑꯅꯤ? ꯑꯗꯨꯛ ꯆꯥꯎꯈꯠꯇꯕ!" ꯑꯁꯤ ꯍꯥꯏꯗꯨꯅ ꯇꯥꯊꯣꯠꯅ ꯑꯁꯪꯕꯤ ꯑꯃꯗꯤ ꯐꯖꯕꯤꯕꯨ ꯈꯨꯄꯥꯛꯅ ꯊꯥꯖꯤꯜꯂꯤ, ꯁꯥꯎꯅ ꯑꯃꯨꯛ ꯍꯥꯏ, "ꯑꯩꯅꯗꯤ ꯅꯣꯏ ꯅꯃꯥ ꯅꯆꯥꯕꯨ ꯑꯩꯒꯤ ꯏꯃꯨꯡꯁꯤꯒꯤ ꯃꯤꯒꯨꯝ ꯈꯜꯂꯒ ꯅꯣꯏꯅ ꯑꯁꯨꯛ ꯆꯥꯎꯈꯠꯇꯕ ꯋꯥꯈꯜꯂꯣꯟ꯫ ꯏꯁ, ꯑꯩꯕꯨ ꯌꯨꯝꯁꯤꯗꯒꯤ ꯇꯥꯟꯊꯣꯛꯈꯤꯅꯤ ꯀꯥꯏ꯫ ꯍꯩ, ꯏꯀꯥꯏ ꯈꯪꯗꯕꯤ, ꯅꯣꯏꯅ ꯉꯝꯃꯤꯕꯨ ꯏꯆꯥ ꯅꯨꯄꯥꯁꯦ ꯑꯃꯥꯏꯕꯒ ꯇꯧꯗꯅ ꯐꯥꯅꯕ ꯊꯧꯔꯥꯡꯒꯁꯨ ꯇꯧꯕ ꯁꯥꯔꯗꯅ꯫ ꯃꯤ ꯏꯆꯥꯒ ꯈꯪꯅꯖꯕꯤ ꯅꯨꯄꯤꯗꯨꯒꯤ ꯃꯌꯨꯝꯗꯒ ꯆꯠꯇꯅ ꯊꯨꯒꯥꯏꯔꯨꯔꯤꯕꯅꯦꯕ꯫ ꯀꯅꯥꯅ ꯇꯧ ꯉꯝꯂꯤꯕ ꯃꯤꯅꯣ ꯍꯥꯏꯕꯅꯤꯗ꯫ ꯅꯣꯏ ꯈꯨꯄꯥꯛꯁꯤꯅ ꯑꯃꯨꯛꯀ ꯊꯥꯖꯤꯟꯒꯦꯗ ꯍꯩ꯫" "ꯑꯌꯣ, ꯏꯆꯦ, ꯀꯔꯤꯒꯤ ꯏꯆꯦ? ꯀꯔꯤꯒꯤ ꯏꯆꯦ? ꯃꯤꯒꯤ ꯏꯃꯨꯡ ꯀꯥꯏꯅꯕ ꯁꯤꯟꯕꯤ ꯅꯣꯏꯗ ꯈꯔ ꯌꯥꯝꯅ ꯐꯨꯒꯦꯗ ꯍꯩ꯫" ꯂꯣꯌꯥꯁꯨ ꯉꯁꯥꯏꯗꯒꯤ ꯍꯥꯏꯅꯔꯤꯕ ꯃꯌꯥꯝꯗꯨ ꯂꯣꯏꯅ ꯇꯥꯔꯤꯕꯅꯤ꯫ ꯐꯠ ꯆꯪꯂꯛꯇꯨꯅ ꯑꯁꯨꯝꯅ ꯍꯥꯏ, "ꯏꯃꯥ, ꯑꯁꯨꯛ ꯌꯥꯝꯅ ꯃꯕꯨꯛꯆꯦꯜ ꯁꯦꯡꯗꯕ ꯃꯤꯁꯤꯗꯤ ꯃꯈꯥ ꯇꯥꯅ ꯌꯨꯝ ꯑꯁꯤꯗ ꯊꯝꯕ ꯍꯧꯅꯗꯦ꯫ ꯅꯨꯡꯁꯤꯔꯩꯍꯣꯏꯒꯤ ꯌꯨꯝꯗ ꯆꯠꯂꯤꯕꯁꯦ ꯑꯩꯗꯤ ꯃꯣꯏꯒꯤ ꯃꯃꯥ ꯃꯆꯥꯁꯦ ꯅꯍꯥꯟꯅ ꯆꯤꯡꯅꯔꯕꯅꯤ, ꯑꯗꯨꯕꯨ ꯑꯁꯦꯡꯕ ꯈꯪꯗꯕꯅ ꯇꯨꯃꯤꯟ ꯂꯩꯕꯅꯤ ꯑꯩ ꯑꯁꯨꯛ ꯀꯨꯏꯕꯁꯦ꯫ ꯏꯆꯥꯗꯤ ꯃꯇꯧ ꯀꯔꯝꯅ ꯃꯣꯏ ꯃꯃꯥ ꯃꯆꯥꯁꯦ ꯆꯤꯡꯅꯔꯤꯕ? ꯑꯗꯨ ꯑꯣꯏꯔꯕꯗꯤ ꯅꯍꯥꯟꯅ ꯏꯃꯥꯗ ꯀꯣꯛ ꯍꯥꯏꯔꯛꯄ ꯀꯩꯗꯧꯒꯦ?" "ꯐꯖꯕꯤꯅ ꯑꯩꯉꯣꯟꯗ ꯑꯌꯥꯝꯕ ꯃꯇꯝꯗ ꯇꯧꯔꯤꯕ ꯃꯑꯣꯡ ꯃꯇꯧ ꯑꯩꯁꯨ ꯂꯣꯏꯅ ꯈꯪꯂꯤꯕꯅꯤ꯫ ꯑꯗꯨꯕꯨ ꯑꯩꯅ ꯎꯁꯤꯟꯅꯗ ꯈꯪꯁꯤꯟꯅꯗ ꯑꯁꯨꯝ ꯂꯩꯕꯁꯤꯗ ꯑꯩꯈꯣꯏꯒꯤ ꯏꯃꯥ ꯏꯆꯥꯕꯨ ꯑꯄꯪꯕꯗꯧꯅ ꯌꯥꯔꯅꯤ ꯃꯇꯥꯒꯨꯝ ꯇꯧꯔꯤꯕꯅꯤ ꯃꯣꯏꯒꯤꯁꯦ꯫" "ꯏꯁ, ꯏꯃꯥꯏ ꯄꯦꯝꯃ, ꯏꯃꯥꯏ ꯄꯦꯝꯃ, ꯀꯌꯥꯗ ꯉꯝꯂꯤꯕꯅꯣ ꯌꯦꯡꯉꯨꯅꯦ꯫ ꯍꯩ, ꯇꯧꯉꯝꯕꯤ ꯑꯅꯤ, ꯅꯣꯏ ꯅꯃꯥ ꯅꯆꯥ ꯉꯁꯤꯃꯛ ꯌꯨꯝ ꯑꯁꯤꯗꯒꯤ ꯆꯠꯈꯤꯒꯗꯧꯕꯅꯤ꯫ ꯑꯃꯨꯛ ꯍꯟꯅꯁꯨ ꯌꯨꯝ ꯑꯁꯤꯗ ꯈꯣꯡꯒꯨꯜ ꯇꯥꯔꯛꯄꯁꯨ ꯌꯥꯔꯣꯏ꯫ ꯍꯨꯏꯅꯥꯎ ꯃꯆꯥ ꯆꯥꯎꯅꯕ ꯌꯣꯛꯂꯒ ꯃꯄꯨꯗꯨ ꯑꯣꯟꯁꯤꯟꯗꯨꯅ ꯆꯤꯛꯄ ꯇꯧꯉꯝꯕꯤ ꯏꯀꯥꯏ ꯈꯪꯗꯕꯤꯁꯤꯡꯁꯤꯗꯤ꯫ ꯆꯠꯂꯣꯅꯦ, ꯅꯁꯛꯁꯤꯡꯗꯣ ꯀꯨꯏꯅ ꯏꯃꯥꯡꯁꯤ ꯂꯦꯞꯄꯅꯨ꯫" ꯑꯁꯪꯕꯤ ꯑꯃꯗꯤ ꯐꯖꯕꯤ ꯀꯔꯤꯁꯨ ꯋꯥ ꯈꯨꯝꯕ ꯉꯝꯗ ꯆꯠꯈꯤ꯫ ꯑꯁꯨꯝꯅ ꯃꯤꯒꯤ ꯐꯠꯇꯅꯕ ꯁꯤꯜꯂꯨꯕ ꯃꯃꯥ ꯃꯆꯥ ꯑꯅꯤꯗꯨ ꯌꯨꯝ ꯑꯗꯨꯗꯒꯤ ꯇꯥꯟꯊꯣꯛꯈꯤꯔꯝꯃꯤ꯫ ꯈꯨꯜ ꯂꯩꯀꯥꯏꯅ ꯑꯁꯪꯕꯤꯒꯤ ꯃꯃꯥ ꯃꯆꯥꯒꯤ ꯃꯒꯨꯜ ꯈꯪꯂꯕꯗ ꯂꯩꯀꯥꯏꯅ ꯏꯟꯊꯤ ꯅꯨꯡꯉꯥꯏꯅ ꯇꯧꯕꯤꯔꯝꯗꯦ꯫ ꯑꯗꯨꯒ ꯂꯣꯌꯥ ꯑꯃꯗꯤ ꯅꯨꯡꯁꯤꯔꯩꯗꯤ ꯑꯊꯨꯕ ꯃꯇꯝꯗ ꯂꯨꯍꯣꯡꯗꯨꯅ ꯌꯥꯝꯅ ꯅꯨꯡꯁꯤꯅꯅ ꯅꯨꯡꯉꯥꯏꯅ ꯄꯥꯟꯈꯤ꯫